ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯋꯥꯔꯤ ꯃꯆꯥ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯊꯋꯥꯏꯒꯤ ꯃꯣꯡꯐꯝ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯅꯨꯃꯤꯠ ꯑꯗꯨ ꯑꯈꯥꯛ ꯑꯔꯥꯎ ꯌꯥꯎꯅ ꯃꯐꯝ ꯈꯨꯗꯤꯡ ꯅꯣꯡꯁꯨ ꯀꯟꯅ ꯇꯥꯔꯤ꯫ ꯑꯗꯨꯅ ꯃꯤ ꯑꯃꯠꯇ ꯌꯨꯝ ꯌꯨꯝꯗꯒꯤ ꯃꯄꯥꯜ ꯊꯣꯛꯅꯗꯅ ꯃꯥꯒꯤ ꯃꯥꯒꯤ ꯌꯨꯝꯗ ꯊꯣꯡ ꯊꯣꯡꯅꯥꯎ ꯂꯣꯟꯁꯤꯟꯅꯗꯨꯅ ꯂꯩꯔꯝꯃꯤ꯫ ꯑꯗꯨꯕꯨ ꯃꯤꯑꯣꯏ ꯈꯔꯗꯤ ꯃꯈꯨꯠꯇ ꯆꯩꯇꯨꯞ ꯎꯇꯨꯞ ꯄꯥꯏꯗꯨꯅ ꯃꯁꯥꯗ ꯑꯀꯤꯕꯁꯨ ꯐꯥꯎꯗ, ꯑꯐꯕ ꯋꯥꯈꯜꯁꯨ ꯆꯦꯟꯗꯈꯩ, ꯂꯦꯝꯕꯒ ꯂꯤꯡꯖꯦꯜꯒꯕꯨ ꯍꯥꯠꯂꯒꯦ ꯃꯇꯥꯒꯨꯝꯅ ꯑꯀꯟꯕ ꯅꯣꯡ ꯃꯔꯛ ꯑꯗꯨꯗ ꯀꯣꯏꯊꯤ ꯊꯤꯔꯤ꯫ ꯁꯣꯝꯗꯅ ꯅꯣꯡꯅ ꯄꯨꯝꯆꯣꯠ ꯆꯣꯠꯂꯕ, ꯆꯦꯟꯕꯗꯁꯨ ꯋꯥꯔꯕ ꯂꯤꯡꯖꯦꯜꯒ ꯂꯦꯝꯕꯒꯗꯣ ꯈꯨꯠ ꯆꯦꯠꯅ ꯄꯥꯏꯅꯗꯨꯅ ꯌꯥꯝꯅꯁꯨ ꯀꯤꯅ ꯃꯤ ꯂꯩꯅꯗꯕ ꯆꯥꯎꯔꯕ ꯏꯪꯈꯣꯜ ꯑꯃꯒꯤ ꯑꯁꯣꯡꯕ ꯍꯥꯕꯨꯡ ꯑꯃꯗ ꯇꯥꯁꯤꯟꯗꯨꯅ ꯂꯣꯠꯂꯤ꯫ ꯂꯤꯡꯖꯦꯜꯅ ꯃꯄꯤ ꯇꯩꯊꯣꯛ ꯇꯩꯊꯣꯛꯅ ꯂꯦꯝꯕꯗ ꯅꯨꯡꯁꯤꯅ ꯃꯨꯟꯅ ꯌꯦꯡꯂꯗꯨꯅ ꯀꯤꯁꯨ ꯀꯤ, ꯀꯤꯗꯕꯁꯨ ꯁꯥ, ꯅꯨꯡꯁꯤꯕ ꯃꯥꯏꯊꯣꯡꯗꯨꯅ ꯅꯣꯛꯃꯤ ꯅꯣꯛꯃꯤ ꯂꯦꯝꯕꯕꯨ ꯃꯤꯀꯨꯞ ꯑꯃꯇꯪ ꯑꯣꯏꯔꯕꯁꯨ ꯀꯤꯕ ꯐꯅꯅꯕ ꯍꯔꯥꯎꯅꯕ ꯍꯣꯠꯅꯔꯝꯃꯤ꯫ ꯂꯤꯡꯖꯦꯜꯅ, "ꯏꯕꯣ, ꯉꯁꯤꯗꯤ ꯏꯕꯥꯅꯤꯒꯤ ꯅꯨꯡꯁꯤꯕꯁꯦ ꯌꯥꯗꯕ, ꯑꯌꯦꯠꯄ, ꯁꯥꯎꯅꯤꯡꯕ ꯐꯅ ꯂꯩꯔꯕꯁꯨ ꯉꯁꯤꯗꯤ ꯊꯨꯡꯗꯤ ꯊꯨꯡꯅꯔꯦꯅꯦꯀꯣ꯫ ꯑꯩꯗꯤ ꯉꯁꯤꯁꯦ ꯌꯥꯝꯅ ꯍꯔꯥꯎꯋꯦ꯫ ꯅꯣꯡꯕꯨꯗꯤ ꯈꯔ ꯆꯣꯠꯂꯦ꯫ ꯁꯨꯃꯥꯏꯅ ꯅꯣꯡ ꯇꯥꯔꯛꯀꯅꯤ ꯈꯪꯂꯝꯃꯗꯤ ꯏꯕꯥꯅꯤꯁꯦ ꯌꯨꯝꯗꯒꯤ ꯁꯥꯇꯤꯟ ꯑꯃ ꯄꯨꯔꯒ ꯆꯦꯜꯂꯛꯂꯝꯒꯗꯕꯅꯤ꯫ ꯏꯕꯣ, ꯀꯩꯗꯧꯔꯒꯦ ꯇꯨꯃꯤꯟꯅ ꯂꯩꯔꯤꯗꯨꯕꯣ? ꯅꯪ ꯑꯩ ꯅꯨꯡꯁꯤꯔꯛꯇ꯭ꯔꯕ꯭ꯔꯣ? ꯑꯩꯅ ꯋꯥꯍꯟꯕꯒꯤ, ꯍꯥ? ꯅꯠꯇ꯭ꯔꯒ ꯑꯩꯒꯤ ꯏꯃꯥ ꯇꯣꯝꯕꯤꯗꯣ ꯍꯧꯖꯤꯛ ꯐꯥꯎꯕ ꯀꯤꯔꯤꯕ꯭ꯔꯣ? ꯀꯤꯔꯨꯅꯨꯋꯣ, ꯍꯧꯖꯤꯛꯇꯤ ꯑꯩꯁꯦ ꯅꯪꯒꯤ ꯅꯅꯥꯛꯇ ꯂꯩꯔꯕꯁꯤꯗꯤ꯫ ꯑꯗꯨꯁꯨ ꯄꯨꯟꯁꯤꯒꯤ ꯂꯦꯡꯗꯅ꯫ ꯄꯨꯟꯁꯤꯒꯤ ꯅꯠꯇꯦ, ꯃꯄꯣꯛ ꯃꯄꯣꯛ ꯈꯨꯗꯤꯡꯒꯤ꯫ ꯂꯤꯡꯖꯦꯜ꯫ ꯀꯩꯗꯧꯔꯒꯦ ꯏꯕꯣ? ꯏꯕꯨꯡꯒꯤ ꯃꯑꯣꯡꯁꯦ ꯑꯩ ꯄꯨꯛꯅꯤꯡ ꯌꯥꯝꯅ ꯅꯨꯡꯁꯤꯔꯛꯇꯧꯔꯤ꯫ ꯑꯩ ꯌꯨꯝꯗ ꯍꯟꯈ꯭ꯔꯣꯔꯥ?" ꯂꯦꯝꯕꯅ ꯂꯤꯡꯖꯦꯜꯒꯤ ꯃꯈꯨꯠꯇꯣ ꯍꯦꯟꯅ ꯆꯦꯠꯅ ꯄꯥꯏꯁꯤꯜꯂꯒ, "ꯂꯤꯡꯖꯦꯜ, ꯅꯪ ꯑꯩꯕꯨ ꯊꯥꯗꯣꯛꯇꯨꯅ ꯆꯠꯈꯤꯅꯨꯀꯣ꯫ ꯑꯩ ꯅꯪꯕꯨ ꯌꯥꯝꯅ ꯅꯨꯡꯁꯤꯌꯦ꯫ ꯑꯗꯨꯒ ꯑꯩꯅ ꯀꯤꯕꯗꯤ ꯅꯪꯒꯤ ꯐꯠꯇꯕ ꯏꯃꯥꯇꯣꯟꯗꯨ ꯅꯠꯇꯦ, ꯃꯥꯒꯤ ꯆꯦꯜꯂꯛꯄ ꯃꯆꯥꯁꯤꯡꯗꯨ ꯅꯠꯇꯦ꯫ ꯑꯩꯅ ꯀꯤꯕꯗꯤ ꯅꯪ ꯑꯩ ꯑꯃꯨꯛ ꯂꯥꯞꯅꯈꯤꯗ꯭ꯔꯥ ꯍꯥꯏꯕ ꯑꯀꯤꯕ ꯋꯥꯈꯜꯁꯤꯅꯤ꯫ ꯑꯩꯅ ꯅꯪꯒꯤ ꯅꯅꯥꯛꯇ ꯂꯦꯡꯗꯅ ꯂꯩꯔꯁꯤ ꯐꯥꯎꯕ ꯅꯪ ꯑꯩ ꯂꯥꯞꯅꯒꯅꯤ ꯍꯥꯏꯅ ꯀꯤꯔꯤꯕ꯭ꯔꯥ ꯏꯕꯨꯡ? ꯂꯥꯞꯅꯔꯣꯏ꯫ ꯑꯩ ꯅꯪꯕꯨ ꯊꯥꯗꯣꯛꯇꯨꯅ ꯁꯨꯡꯆꯠ ꯆꯠꯂꯣꯏ꯫ ꯏꯕꯨꯡ, ꯑꯩꯁꯨ ꯅꯪꯕꯨ ꯌꯥꯝ ꯅꯨꯡꯁꯤꯌꯦ꯫ ꯑꯗꯨꯕꯨ ꯅꯪꯒꯤ ꯐꯠꯇꯕ ꯅꯃꯥꯇꯣꯟꯒꯤ ꯃꯆꯥꯁꯤꯡꯁꯤꯗꯤ ꯅꯪ ꯑꯩꯕꯨ ꯍꯥꯠꯂꯒꯦ ꯍꯥꯏꯕꯒꯤ ꯃꯇꯥꯒꯨꯝꯅ ꯃꯈꯨꯠꯇ ꯈꯨꯠꯂꯥꯏ ꯄꯥꯏꯗꯨꯅ ꯅꯪ ꯑꯩꯕꯨ ꯀꯣꯏꯇꯥꯟ ꯇꯥꯟꯅꯔꯤ, ꯀꯣꯏꯊꯤ ꯊꯤꯔꯤ꯫ ꯀꯔꯤꯒꯨꯝꯕ ꯏꯕꯥꯅꯤꯁꯦ ꯃꯣꯏꯒꯤ ꯃꯈꯨꯠꯇ ꯍꯦꯛ ꯐꯪꯈ꯭ꯔꯕꯗꯤ ꯁꯣꯏꯗꯅ ꯑꯩꯒꯤ ꯊꯋꯥꯏꯗꯤ ꯃꯥꯡꯂꯅꯤ꯫ ꯅꯤꯡꯖꯦꯟ, ꯑꯩꯅ ꯋꯥꯔꯤꯕ ꯀꯤꯔꯤꯕꯁꯦ ꯊꯋꯥꯏ ꯃꯥꯡꯒꯅꯤ ꯍꯥꯏꯕꯒꯤꯗꯤ ꯅꯠꯇꯦꯀꯣ꯫ ꯅꯨꯡꯁꯤꯕꯤ ꯅꯪꯕꯨ ꯃꯄꯣꯛꯁꯤꯃꯒꯤ ꯍꯨꯟꯆꯦꯛꯇꯨꯅ ꯆꯠꯂꯅꯤ ꯍꯥꯏꯕꯒꯤ ꯋꯥꯕꯅꯤ, ꯑꯀꯤꯕꯅꯤ꯫ ꯂꯤꯡꯖꯦꯟꯅ ꯃꯤꯀꯨꯞ ꯈꯔ ꯃꯄꯤ ꯁꯤꯟꯊꯔꯗꯨꯅ ꯂꯦꯝꯕꯗ ꯅꯨꯡꯁꯤꯅ ꯌꯦꯡꯂꯗꯨꯅ, "ꯏꯕꯨꯡ, ꯑꯩ ꯌꯥꯝꯅ ꯀꯤꯌꯦ, ꯑꯩ ꯌꯥꯝꯅ ꯀꯤꯌꯦ ꯏꯕꯨꯡ꯫ ꯑꯗꯨ ꯏꯕꯨꯡ, ꯀꯔꯤꯒꯨꯝꯕ ꯏꯕꯥꯅꯤꯁꯦ ꯐꯠꯇꯕ ꯃꯣꯏꯒꯤ ꯈꯨꯠꯇ ꯆꯟꯈꯤꯕ ꯊꯣꯛꯂꯕꯗꯤ, ꯏꯕꯨꯡ, ꯅꯪ ꯑꯩꯁꯦ ꯁꯤꯔꯕꯁꯨ ꯁꯤꯃꯤꯟꯅꯁꯤ, ꯍꯤꯡꯂꯕꯁꯨ ꯍꯤꯡꯃꯤꯟꯅꯁꯤ꯫ ꯑꯗꯨꯒ ꯏꯃꯥꯇꯣꯟꯅ ꯄꯥꯝꯂꯤꯕꯗꯨꯗꯤ ꯑꯩꯅ ꯁꯨꯡꯄꯤ ꯄꯤꯔꯣꯏꯌꯦ ꯃꯣꯏꯗ꯫ ꯑꯗꯣ ꯏꯕꯨꯡ, ꯃꯣꯏ ꯂꯥꯛꯄ ꯃꯥꯜꯂꯦ, ꯃꯣꯏ ꯂꯥꯛꯄ ꯃꯥꯜꯂꯦ ꯏꯕꯨꯡ꯫" ꯂꯤꯡꯖꯦꯜ, ꯀꯔꯤꯒꯨꯝꯕ ꯑꯩꯅ ꯐꯠꯇꯕ ꯃꯣꯏꯒꯤ ꯃꯈꯨꯠꯇ ꯊꯋꯥꯏ ꯊꯥꯈꯤꯕ ꯊꯣꯛꯂꯕꯗꯤ, ꯅꯪ ꯑꯩꯕꯨ ꯀꯥꯎꯕ ꯉꯝꯕ ꯑꯣꯏꯗꯨꯅ ꯅꯪ ꯑꯐꯕ ꯀꯅꯥꯒꯨꯝꯕ ꯑꯃꯗ ꯂꯨꯍꯣꯡꯗꯨꯅ ꯅꯨꯡꯉꯥꯏꯅ ꯄꯨꯟꯁꯤ ꯅꯨꯡꯁꯥꯡꯅ ꯂꯩꯕ ꯑꯣꯏꯌꯨꯀꯣ꯫ ꯂꯤꯡꯖꯦꯜꯅ ꯈꯪꯍꯧꯗꯅ ꯂꯦꯝꯕꯒꯤ ꯃꯃꯥꯏꯗ ꯋꯥꯔꯧꯅ ꯈꯨꯄꯥꯛꯅ ꯁꯦꯠ ꯂꯥꯎꯅ ꯊꯥꯗꯨꯅ ꯂꯦꯝꯕꯒꯤ ꯃꯆꯤꯟꯗꯨ ꯃꯦꯜꯂꯝꯃꯤ꯫ ꯑꯗꯨꯒ ꯂꯤꯡꯖꯦꯜꯅ ꯌꯥꯝ ꯄꯥꯈꯠꯅ ꯂꯦꯝꯕꯗ ꯆꯦꯠꯅ ꯑꯃꯨꯛ ꯀꯣꯟꯗꯨꯅ ꯃꯁꯥ ꯇꯥꯁꯤꯟꯗꯨꯅ ꯌꯥꯝ ꯀꯤꯅ ꯃꯁꯥ ꯊꯛ ꯊꯛ ꯅꯤꯛꯇꯨꯅ ꯇꯨꯃꯤꯟꯅ ꯂꯩꯔꯝꯃꯤ꯫ ꯑꯗꯨꯕꯨ ꯂꯤꯡꯖꯦꯜꯒꯤ ꯃꯃꯥ ꯑꯇꯣꯝꯕꯤꯅ ꯆꯦꯜꯂꯛꯄ ꯑꯃꯨꯖꯥꯎ, ꯌꯥꯏꯃ ꯑꯃꯗꯤ ꯇꯣꯝꯊꯤꯟ ꯃꯣꯏ ꯑꯍꯨꯝꯗꯨꯒ ꯑꯅꯦꯛꯄ ꯃꯃꯥꯟꯅꯕ ꯅꯤꯄꯥ ꯑꯅꯤꯃꯒꯅ ꯂꯦꯝꯕꯒ ꯂꯤꯡꯖꯦꯜꯒꯅ ꯂꯣꯠꯂꯤꯕꯗꯨ ꯎꯔꯝꯃꯤ꯫ ꯑꯗꯨꯒ ꯃꯣꯏ ꯃꯉꯥꯅ ꯂꯦꯝꯕꯒ ꯂꯤꯡꯖꯦꯜꯒꯗꯣ ꯀꯣꯏꯁꯤꯟꯗꯨꯅꯁꯨ ꯐꯥꯔꯝꯃꯤ꯫ ꯐꯥꯔꯕ ꯃꯇꯨꯡ ꯂꯦꯝꯕꯕꯨ ꯆꯩꯇꯨꯞ ꯎꯇꯨꯞꯅ ꯃꯤꯅꯨꯡꯁꯤ ꯂꯩꯇꯅ ꯌꯥꯝ ꯊꯤꯅ ꯀꯟꯗꯨꯅ ꯐꯨꯕꯤꯔꯝꯃꯤ꯫ ꯀꯔꯤꯁꯨ ꯄꯥꯝꯕꯩ ꯂꯩꯖꯗ꯭ꯔꯕ ꯂꯦꯝꯕ ꯃꯀꯣꯛꯇꯒꯤ ꯇꯥꯔꯛꯏꯕ ꯏ ꯃꯌꯥꯝꯗꯨꯅ ꯃꯃꯥꯏ ꯃꯃꯤꯠꯁꯤꯡꯗꯣ ꯏꯅ ꯄꯨꯝꯇꯩ ꯇꯩꯔꯝꯃꯤ꯫ ꯑꯗꯨꯒ ꯂꯤꯡꯖꯦꯟꯕꯨ ꯑꯔꯣꯏꯕ ꯃꯤꯠꯌꯦꯡ ꯑꯃꯒꯨꯝꯅ ꯃꯤꯠ ꯀꯨꯞꯇꯅ ꯌꯦꯡꯂꯗꯨꯅ ꯅꯣꯡ ꯇꯥꯕꯒꯤ ꯂꯩꯈꯣꯝ ꯂꯩꯅꯥꯡ ꯃꯔꯛ ꯑꯗꯨꯗ ꯂꯣꯡꯅ ꯇꯥꯗꯨꯅ ꯂꯩꯔꯝꯃꯤ꯫ ꯑꯗꯨꯒ ꯂꯤꯡꯖꯦꯟꯕꯨꯅ ꯌꯥꯏꯃꯒ ꯇꯣꯝꯊꯤꯟꯒꯅ ꯃꯈꯨꯠ ꯑꯅꯤꯗꯣ ꯀꯟꯅ ꯐꯥꯖꯤꯟꯗꯨꯅ ꯃꯆꯤꯟ ꯃꯦꯟꯁꯤꯟꯗꯨꯅ ꯊꯝꯂꯝꯃꯤ꯫ ꯑꯃꯨꯖꯥꯎꯅ, "ꯇꯧꯒꯅꯨ, ꯇꯧꯒꯅꯨꯗꯅ ꯍꯟꯖꯤꯟ ꯍꯟꯖꯤꯟ ꯊꯤꯡꯕꯕꯨ ꯌꯥꯗꯦꯅꯦ ꯅꯣꯏ꯫ ꯅꯠꯇꯦ, ꯃꯥꯂꯦꯝꯁꯤꯗ ꯅꯣꯏ ꯑꯅꯤꯅ ꯏꯍꯦꯟ ꯍꯦꯟꯅ ꯅꯨꯡꯁꯤꯅꯕ꯭ꯔꯕ? ꯇꯣꯛꯑꯣ, ꯅꯨꯡꯁꯤꯅꯔꯨꯅꯨ ꯍꯥꯏꯔꯗꯤ ꯀꯣꯛ ꯇꯣꯛꯂꯣꯗꯅ꯫ ꯌꯥꯏꯃ, ꯇꯣꯝꯊꯤꯟ, ꯑꯉꯥꯡꯗ ꯃꯆꯤꯟ ꯃꯦꯜꯂꯤꯕꯗꯣ ꯊꯥꯗꯣꯛꯑꯣ ꯌꯥꯔꯦ꯫ ꯑꯃꯨꯛ ꯁꯤꯗꯣꯛꯈꯤꯗꯅꯅꯦ, ꯍꯣꯔꯦꯟ ꯏꯃꯥꯒꯤ ꯈꯣꯟꯊꯤ ꯆꯥꯅꯅꯤ꯫" ꯂꯤꯡꯖꯦꯟꯅ, "ꯏꯕꯨꯡ, ꯏꯕꯨꯡ, ꯇꯥꯆꯧ, ꯇꯌꯥꯏ, ꯃꯥꯕꯨ ꯊꯥꯗꯣꯛꯄꯤꯌꯨ꯫ ꯑꯩ ꯇꯥꯆꯧꯅ ꯇꯌꯥꯏꯅ ꯍꯥꯏꯕꯗꯨ ꯑꯩ ꯂꯣꯏꯅ ꯌꯥꯔꯒꯦ꯫ ꯃꯥꯕꯨꯗꯤ ꯊꯥꯗꯣꯛꯄꯤꯌꯨ꯫ ꯃꯉꯣꯟꯗ ꯀꯔꯤꯃꯠꯇ ꯇꯧꯕꯤꯒꯅꯨ꯫ ꯁꯦ ꯇꯥꯆꯧ꯫" ꯉꯍꯥꯟꯅ ꯍꯥꯏꯗ꯭ꯔꯣ, ꯃꯁꯤ ꯊꯣꯛꯀꯅꯤꯗꯅ? ꯍꯧꯖꯤꯛꯇꯤ ꯃꯇꯝ ꯍꯦꯜꯂꯦ꯫ ꯀꯃꯥꯏꯅ ꯃꯥꯁꯦ ꯊꯥꯗꯣꯛꯈꯤꯗꯣꯏꯅꯣ? ꯅꯨꯄꯥꯅꯦꯅ ꯁꯣꯟꯅ ꯁꯣꯜꯂꯤꯕ꯫ ꯑꯗꯨꯒꯁꯨ ꯅꯨꯡꯁꯤꯕꯒꯤꯗꯃꯛꯇꯗꯤ ꯑꯀꯤꯕ ꯀꯔꯤꯁꯨ ꯂꯩꯇꯦ꯫ ꯁꯤꯔꯕꯁꯨ ꯌꯥꯔꯦ ꯀꯀꯥꯏꯗꯅ꯫ ꯑꯗꯨꯅ ꯍꯧꯖꯤꯛꯇꯤ ꯁꯤꯕ ꯇꯥꯕꯅꯤꯅꯦ, ꯍꯥ? ꯇꯥꯆꯧ, ꯃꯥꯕꯨ ꯊꯥꯗꯣꯛꯄꯤꯌꯨ꯫ ꯑꯩ ꯅꯣꯏꯅ ꯍꯥꯏꯕ ꯄꯨꯝꯕ ꯌꯥꯔꯒꯦ꯫ ꯏꯃꯥꯇꯣꯟꯅ ꯍꯥꯏꯕ ꯅꯨꯄꯥꯗꯨꯗ ꯑꯩ ꯏꯁꯥꯅ ꯌꯥꯅ ꯂꯨꯍꯣꯡꯂꯒꯦ꯫ ꯑꯗꯨꯕꯨ ꯏꯄꯥꯅ ꯑꯩꯒꯤ ꯃꯤꯡꯗ ꯊꯅꯝꯂꯤꯕ ꯂꯧ ꯏꯪꯈꯣꯜꯁꯤꯡꯗꯨꯁꯨ ꯏꯃꯥꯇꯣꯟꯗ ꯄꯤꯔꯒꯦ꯫ ꯑꯗꯨꯕꯨ ꯑꯩꯒꯤ ꯏꯕꯨꯡ ꯂꯦꯝꯕꯁꯦ ꯊꯥꯗꯣꯛꯄꯤꯈꯣ꯫ ꯑꯩ ꯇꯥꯆꯧꯗ ꯈꯨꯔꯨꯝꯗꯨꯅ ꯍꯥꯏꯖꯔꯤꯌꯦ, ꯇꯥꯆꯧ, ꯃꯥꯕꯨ ꯊꯥꯗꯣꯛꯄꯤꯌꯨ꯫ ꯄꯣꯛꯃꯤꯟꯅꯗ꯭ꯔꯕꯁꯨ ꯏꯆꯟ ꯅꯨꯄꯤꯅꯤꯅ ꯑꯃꯨꯛ ꯅꯨꯡꯉꯥꯏꯔꯛꯇ꯭ꯔꯦꯅꯦ꯫ ꯀꯃꯥꯏꯅ ꯇꯧꯅꯤ ꯁꯤꯗꯤ? ꯍꯣꯏ, ꯍꯣꯏ, ꯑꯩꯅꯦ ꯅꯨꯄꯥꯁꯦ ꯊꯥꯗꯣꯛꯄꯤꯈ꯭ꯔꯒꯦꯀꯣ꯫ ꯑꯩ ꯌꯥꯝꯅ ꯅꯨꯡꯉꯥꯏꯔꯛꯇ꯭ꯔꯦ꯫ ꯑꯗꯣ ꯌꯥꯏꯃ, ꯇꯣꯝꯊꯤꯟ, ꯅꯣꯏ ꯑꯅꯤꯗꯤ ꯑꯩꯗꯧꯅ ꯃꯤꯅꯨꯡꯁꯤ ꯆꯥꯎꯗꯗꯥꯏꯅꯦ? ꯑꯗꯨꯅ ꯁꯨꯃꯥꯏꯅ ꯇꯧꯔꯣ, ꯅꯨꯄꯥꯁꯦ ꯐꯥꯔꯒꯅꯦ ꯑꯩꯈꯣꯏꯒꯤ ꯃꯐꯝ ꯑꯗꯨꯗ ꯄꯨꯜꯂꯒ ꯊꯝꯃꯨ꯫ ꯅꯆꯟꯅꯨꯄꯤꯅꯅꯦ ꯂꯨꯍꯣꯡꯗ꯭ꯔꯤ ꯐꯥꯎꯕ ꯃꯥꯒꯤ ꯃꯤꯡꯗ ꯂꯩꯔꯤꯕ ꯂꯟ ꯊꯨꯝꯁꯤꯡꯁꯦ ꯑꯩꯈꯣꯏꯒꯤ ꯃꯤꯡꯗ ꯑꯣꯟꯗ꯭ꯔꯤꯕ ꯐꯥꯎꯕ꯫ ꯑꯗꯨꯒ ꯏꯆꯟ ꯂꯤꯡꯖꯦꯟꯅ ꯉꯝꯃꯣꯏꯗꯅ ꯍꯦꯛ ꯍꯥꯏꯔꯛꯂꯕ, ꯃꯥ ꯑꯗꯨꯝ ꯍꯥꯠꯇꯣꯛꯈ꯭ꯔꯣ꯫ ꯑꯗꯨꯒ ꯀꯥꯏꯗꯅꯣꯃ ꯄꯨꯔꯒ ꯃꯩ ꯊꯥꯗꯣꯛꯈꯣ꯫ ꯌꯥꯏꯃꯅ, "ꯍꯣꯏ ꯇꯥꯆꯧ꯫" ꯇꯥꯆꯧ, ꯑꯩ ꯌꯥꯅꯤ꯫ ꯃꯥꯕꯨ ꯀꯩꯝꯇ ꯇꯧꯕꯤꯒꯅꯨ꯫ ꯑꯩ ꯌꯥꯅꯤꯌꯦ ꯇꯥꯆꯧ꯫ ꯇꯣꯝꯊꯤꯟꯅ, "ꯇꯥꯆꯧ, ꯅꯣꯡꯁꯨ ꯍꯥꯡꯂꯕ ꯃꯥꯜꯂꯦ꯫ ꯑꯗꯨꯅ ꯇꯧꯒꯗꯕ ꯊꯕꯛꯁꯦ ꯈꯔ ꯊꯨꯅ ꯑꯃꯨꯛꯇ ꯂꯣꯏꯁꯤꯟꯁꯤ꯫ ꯑꯗꯨꯅ ꯂꯤꯡꯖꯦꯜꯁꯦ ꯇꯥꯆꯧꯅ ꯌꯨꯝꯗ ꯄꯨꯕꯤꯔꯝꯃꯨ꯫ ꯅꯨꯄꯥꯁꯤꯗꯤ ꯑꯩꯈꯣꯏꯅ ꯐꯅꯅꯕ ꯑꯗꯨꯝ ꯇꯧꯔꯒꯦ ꯇꯥꯆꯧ꯫ ꯍꯩ, ꯅꯣꯏ ꯑꯅꯤ ꯅꯨꯄꯥꯁꯦ ꯑꯃꯨꯛꯇ ꯊꯥꯡꯒꯠꯂꯛꯎ ꯍꯩ꯫" ꯅꯨꯄꯥ ꯑꯅꯤꯗꯨꯅ, "ꯑꯣ, ꯍꯣꯏ ꯃꯔꯨꯞ꯫ ꯁꯤꯔꯖꯥꯠꯂꯣ ꯁꯤꯕꯣ? ꯑꯥꯏ, ꯁꯤꯔꯦꯅꯦ, ꯃꯤꯍꯨꯜ ꯑꯃꯠꯇ ꯍꯨꯟꯗ꯭ꯔꯦꯅꯦ꯫ ꯑꯗꯣ, ꯁꯣꯔꯁꯨ ꯂꯩꯈꯤꯗ꯭ꯔꯦ꯫" ꯑꯃꯨꯖꯥꯎꯅ, "ꯀꯔꯤꯕ? ꯍꯥꯏ, ꯃꯁꯤ ꯁꯤꯕ ꯌꯥꯕ ꯅꯠꯇꯦꯀꯣ꯫ ꯃꯨꯟꯅ ꯑꯃꯨꯛꯇ ꯌꯦꯡꯉꯨ꯫ ꯃꯌꯥꯗ ꯎꯝꯃꯒ ꯁꯣꯔ ꯀꯥꯝꯁꯤꯜꯂꯨ꯫" ꯅꯨꯄꯥ ꯑꯃꯅ, "ꯑꯁ, ꯀꯥꯝꯃꯁꯨ ꯌꯥꯔꯔꯣꯏ ꯏꯌꯥꯝꯕ꯫ ꯑꯁꯤꯗꯤ ꯁꯤꯔꯦ꯫" ꯇꯣꯝꯊꯤꯟꯅ, "ꯃꯣꯏ ꯑꯅꯤꯅ ꯍꯥꯏꯔꯤꯁꯦ ꯑꯁꯦꯡꯕꯅꯦ ꯇꯥꯆꯧ, ꯅꯨꯄꯥꯁꯦ ꯁꯤꯔꯦ꯫" ꯌꯥꯏꯃꯅ, "ꯑꯁ, ꯑꯗꯨꯗꯤ ꯀꯃꯥꯏꯅ ꯇꯧꯅꯤ ꯇꯥꯆꯧ?" ꯑꯃꯨꯖꯥꯎꯅ, "ꯍꯥ, ꯀꯔꯤ ꯇꯧꯅꯤ? ꯃꯤꯅ ꯎꯔꯣꯏ ꯈꯪꯂꯣꯏꯗꯕ ꯃꯐꯝ ꯑꯃꯗ ꯐꯨꯝꯖꯤꯜꯂꯝꯕ ꯇꯥꯕꯅꯤ꯫ ꯑꯩꯈꯣꯏꯒꯤꯕꯨ ꯏꯆꯟꯅꯨꯄꯤꯁꯦ ꯏꯃꯥꯒꯤ ꯃꯅꯥꯛꯇ ꯇꯦꯛꯇ ꯀꯥꯏꯗꯅ ꯄꯨꯕ꯫ ꯑꯗꯨ ꯑꯣꯏꯔꯕꯗꯤ ꯃꯤ 1000 ꯁꯤꯔꯕꯁꯨ ꯌꯥꯔꯦ꯫ ꯑꯗꯨꯗꯤ ꯅꯌꯥꯝꯕ ꯂꯤꯡꯖꯦꯜꯁꯤ ꯄꯨꯔꯒ ꯆꯠꯂꯝꯃꯒꯦꯀꯣ꯫ ꯑꯁꯤꯕꯗꯣ ꯅꯣꯏ ꯑꯅꯤꯅ ꯐꯅꯅꯕ ꯇꯨꯃꯤꯟꯅ, ꯔꯤꯄꯤꯠ꯫ ꯑꯗꯨꯗꯤ ꯅꯌꯥꯝꯕ ꯂꯤꯡꯖꯦꯜꯁꯤ ꯄꯨꯔꯒ ꯆꯠꯂꯝꯃꯒꯦꯀꯣ꯫ ꯑꯁꯤꯕꯗꯣ ꯅꯣꯏꯅ ꯐꯅꯅꯕ ꯇꯨꯃꯤꯟꯅ ꯃꯥꯡꯍꯟꯈ꯭ꯔꯣ꯫ ꯍꯥꯏ, ꯑꯄꯪꯕꯤ ꯏꯆꯟ, ꯌꯨꯝꯗ ꯆꯠꯂꯁꯤ ꯂꯥꯛꯑꯣꯅꯦ꯫ ꯑꯗꯨꯒꯅꯦ, ꯏꯃꯥꯅ ꯍꯥꯏꯕ ꯁꯦꯟ ꯄꯥꯏꯈ꯭ꯔꯕ ꯅꯨꯄꯥꯗꯨꯗꯅꯦ ꯂꯨꯍꯣꯡꯂꯁꯤꯀꯣ꯫" ꯑꯦ, ꯑꯦ, ꯀꯩꯗꯧꯔꯦ? ꯅꯪꯅ ꯄꯨꯗꯨꯞ ꯀꯥꯏꯅ ꯑꯃꯨꯛ ꯇꯨꯁꯤꯟꯅꯈ꯭ꯔꯤꯗꯨꯅ? ꯂꯥꯛꯑꯣꯅꯦ, ꯍꯧꯖꯤꯛ ꯈꯗ꯭ꯔꯛ ꯇꯧꯕꯒꯤ ꯃꯇꯝ ꯅꯠꯇꯦꯅꯦ ꯅꯪꯕꯣ꯫ ꯂꯤꯡꯖꯦꯜ! ꯂꯤꯡꯖꯦꯜ! ꯍꯩ, ꯌꯥꯏꯃ! ꯇꯣꯝꯊꯤꯟ! ꯂꯤꯡꯖꯦꯜꯁꯦ ꯋꯥꯊꯈ꯭ꯔꯦꯅꯦ! ꯑꯣ, ꯅꯣꯏ ꯁꯨꯕ! ꯅꯨꯄꯥꯗꯨ ꯁꯤꯔꯦꯗꯅ ꯃꯥꯏ ꯃꯃꯥꯡꯗ ꯍꯦꯛꯇ ꯍꯥꯏꯔꯛꯑꯦ꯫ ꯍꯩ, ꯂꯤꯡꯖꯦꯜ! ꯂꯤꯡꯖꯦꯜꯁꯦ! ꯇꯥꯕ꯭ꯔꯅꯦ ꯍꯩ? ꯌꯥꯏꯃ! ꯇꯣꯝꯊꯤꯟ! ꯂꯤꯡꯖꯦꯜꯁꯤꯗꯤ ꯁꯣꯔ ꯍꯣꯟꯗ꯭ꯔꯦꯅꯦ ꯍꯩ! ꯂꯥꯎꯅꯦ! ꯃꯤꯍꯨꯜ ꯑꯃꯨꯛꯇ ꯌꯦꯡꯉꯨ ꯂꯥꯎꯅꯦ! ꯇꯣꯝꯊꯤꯟꯅ, "ꯑꯦ, ꯇꯌꯥꯏ, ꯇꯥꯆꯧ, ꯁꯤꯗꯤ ꯁꯤꯔꯦꯅꯦ꯫" "ꯀꯔꯤꯅꯣꯅꯦ ꯍꯥꯏꯔꯤꯁꯤꯕꯣ? ꯃꯤꯕꯨ ꯂꯦꯞꯅ ꯂꯦꯞꯅ ꯁꯤꯕ ꯌꯥꯕ꯭ꯔꯥꯅꯦ? ꯑꯗꯨꯁꯨ ꯃꯤꯠ ꯄꯥꯡꯅ ꯄꯥꯡꯅ꯫ ꯁꯤꯗꯤ ꯌꯥꯔꯣꯏꯕꯣ꯫ ꯏꯃꯥꯅ ꯂꯤꯡꯖꯦꯜꯁꯦ ꯏꯅꯥꯛ ꯈꯨꯟꯕ ꯅꯨꯄꯥ ꯑꯃꯗ ꯁꯦꯜ ꯇꯪꯈꯥꯏ ꯑꯃ ꯂꯧꯔꯒ ꯌꯣꯟꯈ꯭ꯔꯕꯅꯤ꯫ ꯑꯗꯨꯅ ꯂꯤꯡꯖꯦꯜꯁꯦ ꯁꯤꯕ ꯌꯥꯗꯦꯀꯣ ꯅꯣꯏꯕꯣ꯫" ꯌꯥꯏꯃꯅ, "ꯇꯥꯆꯧ, ꯁꯤꯗꯤ ꯌꯥꯔꯔꯣꯏ꯫" "ꯍꯥ? ꯁꯦꯡꯂꯦꯀꯣ ꯌꯥꯏꯃ꯫ ꯑꯁ, ꯁꯨꯃꯥꯏꯅꯕꯨ ꯀꯅꯥꯅ ꯅꯨꯡꯁꯤꯅꯒꯦꯅꯦ? ꯑꯁ, ꯀꯃꯥꯏꯅ ꯇꯧꯅꯤ ꯁꯤꯗꯤ? ꯏꯃꯥꯅ ꯏꯁꯧ ꯂꯥꯡꯕꯅ ꯂꯣꯏꯔꯅꯤ꯫ ꯁꯤꯒꯦꯁꯨ ꯏꯃꯥꯅ ꯍꯥꯏꯕ ꯅꯨꯄꯥꯗꯨꯗ ꯂꯨꯍꯣꯡꯂꯕ ꯃꯇꯨꯡꯗ ꯅꯨꯄꯥ ꯃꯌꯨꯝꯗ ꯁꯤꯔꯕꯗꯤ ꯐꯩꯗꯅ꯫ ꯁꯤꯒꯤ ꯈꯨꯁꯤꯁꯤꯗꯤ, ꯏꯃꯥꯗꯣ ꯁꯦꯟ ꯃꯥꯡꯂꯦꯅ ꯁꯣꯏꯗꯅ ꯏꯁꯧ ꯂꯥꯡꯂꯅꯤꯕꯨ꯫ ꯑꯁ, ꯀꯃꯥꯏꯅ ꯇꯧꯅꯤ ꯇꯧꯔꯤꯁꯤꯗꯤ? ꯇꯣꯝꯊꯤꯟꯅ, ꯇꯌꯥꯏ, ꯇꯥꯆꯧ, ꯃꯤ ꯅꯨꯡ ꯎꯗ꯭ꯔꯤꯉꯩꯁꯤꯗ ꯇꯧꯒꯗꯕ ꯀꯔꯤꯅꯣ ꯁꯠ ꯁꯠ ꯇꯧꯍꯧꯁꯤ꯫ ꯁꯨꯃꯥꯏꯅ ꯇꯧꯔꯁꯤ꯫ ꯇꯥꯆꯧ, ꯇꯌꯥꯏ, ꯃꯣꯏ ꯑꯅꯤꯃꯛ ꯐꯨꯝꯖꯤꯟꯈ꯭ꯔꯁꯤ꯫ ꯑꯗꯨꯒ ꯂꯩꯀꯥꯏ ꯃꯃꯥꯡꯗ ꯃꯣꯏ ꯑꯅꯤ ꯃꯐꯝ ꯈꯪꯗꯅ ꯆꯦꯟꯈ꯭ꯔꯦ ꯍꯥꯏꯗꯅ ꯁꯟꯗꯣꯛꯂꯁꯤ꯫ ꯌꯥꯏꯃꯅꯁꯨ, ꯃꯗꯨꯅ ꯐꯔꯅꯤ ꯇꯣꯝꯊꯤꯟ꯫ ꯁꯤꯒꯨꯝꯕꯒꯤ ꯃꯇꯥꯡꯗꯗꯤ ꯑꯩꯈꯣꯏ ꯇꯣꯝꯊꯤꯟꯅ ꯃꯀꯣꯛ ꯈꯔ ꯂꯩ꯫ ꯍꯣꯏ, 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 ꯑꯗꯨꯃꯥꯏꯅ ꯇꯧꯔꯁꯤ꯫ ꯑꯩ ꯏꯃꯥꯗ ꯐꯖꯅ ꯍꯥꯏꯔꯒꯦ꯫ ꯍꯥꯏꯕ ꯇꯧꯕꯒ ꯂꯦꯝꯕꯒ ꯂꯤꯡꯖꯦꯜꯒ ꯃꯣꯏ ꯑꯅꯤꯒꯤ ꯊꯋꯥꯏ ꯌꯥꯎꯗ꯭ꯔꯕ ꯑꯁꯤꯕ ꯍꯛꯆꯥꯡ ꯑꯗꯨ ꯃꯤ ꯀꯅꯥ ꯈꯪꯂꯣꯏ ꯎꯔꯣꯏꯗꯕ ꯑꯁꯣꯡꯕ ꯃꯐꯝ ꯑꯃꯗ ꯄꯨꯗꯨꯅ ꯄꯨꯟꯅ ꯐꯨꯝꯖꯤꯜꯂꯝꯃꯤ꯫ ꯑꯗꯨꯒ ꯃꯣꯏ ꯃꯉꯥ ꯑꯗꯨ ꯌꯨꯝ ꯌꯨꯝꯗ ꯍꯜꯂꯛꯈꯤꯔꯝꯃꯤ꯫ ꯄꯥꯎ ꯑꯁꯦ ꯑꯃꯨꯖꯥꯎꯅ ꯃꯃꯥ ꯑꯁꯪꯕꯤꯗꯁꯨ ꯇꯝꯂꯝꯃꯤ꯫ ꯄꯥꯎ ꯑꯁꯤ ꯍꯦꯛ ꯇꯥꯕꯒ ꯑꯁꯪꯕꯤ ꯃꯀꯣꯛ ꯄꯥꯏꯗꯨꯅ ꯏꯁꯧ ꯂꯥꯡꯗꯨꯅ ꯃꯆꯥꯅꯨꯄꯥ ꯑꯍꯨꯝ ꯑꯗꯨꯗ ꯌꯥꯝꯅ ꯆꯩꯔꯝꯃꯤ꯫ ꯑꯁꯨꯝꯅ ꯊꯥ ꯈꯔ ꯍꯧꯈ꯭ꯔꯦ꯫ ꯑꯁꯪꯕꯤꯒꯤ ꯌꯨꯝꯗ ꯑꯁꯪꯕꯤꯅ ꯄꯣꯛꯇꯕꯤ ꯃꯆꯥꯅꯨꯄꯤ ꯂꯤꯡꯖꯦꯜꯕꯨ ꯄꯤꯒꯅꯤ ꯍꯥꯏꯗꯨꯅ ꯁꯦꯜ ꯂꯧꯊꯣꯛꯂꯨꯕ ꯌꯥꯝꯅ ꯑꯣꯛꯇꯕ, ꯌꯥꯝꯅꯁꯨ ꯐꯠꯇꯕ ꯀꯨꯟꯖꯣ ꯑꯗꯨ ꯁꯦꯟ ꯊꯧꯕ ꯑꯁꯪꯕꯤꯒꯤ ꯌꯨꯝꯗ ꯇꯣꯏꯅ ꯂꯥꯛꯂꯝꯃꯤ꯫ ꯑꯗꯨꯅ ꯑꯁꯪꯕꯤꯒ ꯃꯆꯥꯅꯨꯄꯥ ꯑꯍꯨꯝꯒꯗꯨ ꯌꯥꯝꯅ ꯃꯊꯥ ꯁꯥꯕ ꯑꯃꯁꯨ ꯑꯣꯏꯔꯝꯃꯤ꯫ ꯑꯁꯪꯕꯤꯅ, "ꯑꯁ, ꯃꯁꯤꯒꯤ ꯃꯤ ꯃꯥꯟꯗꯕ ꯑꯁꯦ ꯃꯥꯒꯤ ꯁꯦꯟ ꯂꯧꯕ ꯑꯃꯨꯛ ꯂꯥꯛꯂꯦꯅꯦꯁꯦ꯫ ꯀꯃꯥꯏ ꯇꯧꯅꯤ ꯁꯤꯗꯤ? ꯑꯁ, ꯑꯩꯅ ꯄꯤꯅꯤꯡꯗ꯭ꯔꯤꯁꯤꯒ꯫ ꯏꯆꯥ ꯅꯨꯄꯥ ꯑꯍꯨꯝꯗꯨꯁꯨ ꯌꯨꯝꯗ ꯈꯔ ꯈꯔ ꯂꯩꯔꯕꯗꯤ ꯐꯗꯧꯕꯅꯤ꯫ ꯁꯥ ꯁꯥꯗꯅ ꯂꯩꯀꯥꯏꯒꯁꯤ ꯀꯣꯏꯈꯤꯕꯁꯤꯅ, ꯀꯣꯏꯈꯤꯕꯁꯤꯅ꯫" ꯀꯨꯟꯖꯣꯅ, "ꯏꯗꯣꯝꯆꯥ, ꯍꯥꯏꯅꯈꯤꯕ ꯅꯨꯃꯤꯠꯇꯣ ꯌꯧꯔꯛꯂꯦꯅꯦ꯫ ꯀꯗꯥꯏꯅꯣ? ꯑꯩꯒꯤ ꯁꯦꯟꯗꯣ ꯄꯤꯔꯣꯅꯦ꯫" ꯍꯟꯅ ꯐꯥꯎꯕ ꯌꯦꯡꯂꯛꯇꯦꯅꯦ꯫ ꯃꯁꯤ ꯀꯨꯟꯖꯣ ꯑꯩꯒꯤ ꯃꯁꯤꯡꯁꯦ ꯈꯪꯗ꯭ꯔꯤꯕ ꯃꯥꯜꯂꯦꯅꯦ꯫ ꯏꯗꯣꯝꯆꯥ! ꯍꯦ, ꯑꯁꯪꯕꯤ! ꯈꯪꯉꯤꯍꯦ! ꯀꯩꯅꯣꯅꯦ? ꯑꯩꯗꯤ ꯅꯪ ꯂꯥꯛꯄꯒ ꯑꯃꯠꯇ ꯎꯍꯧꯗ꯭ꯔꯦꯍꯦ꯫ ꯅꯪꯅ ꯂꯥꯛꯏꯗꯣ ꯁꯦꯟꯒꯤ ꯑꯣꯏꯔꯝꯒꯅꯤꯅꯦ꯫ ꯁꯦꯟꯒꯤ ꯂꯥꯛꯄ ꯅꯠꯇ꯭ꯔꯕꯗꯤ ꯑꯩꯗꯤ ꯏꯗꯣꯝꯆꯥ ꯀꯣꯏꯕ ꯂꯥꯛꯄꯗꯤ ꯑꯣꯏꯔꯝꯃꯣꯏꯅꯦ ꯍꯥ? ꯀꯗꯥꯏꯅꯣ? ꯑꯩꯒꯤ ꯁꯦꯟꯗꯣ ꯉꯁꯤꯗꯤ ꯄꯤꯗꯕꯒ ꯌꯥꯔꯣꯏ꯫ ꯍꯦꯛ ꯄꯤꯔꯛꯇ꯭ꯔꯗꯤꯅꯦ, ꯃꯐꯝ ꯑꯁꯦ ꯏꯅ ꯏꯔꯨꯖꯒꯗꯕꯅꯤꯀꯣ꯫ ꯅꯆꯥ ꯅꯨꯄꯤ ꯄꯣꯛꯇꯕꯤꯗꯣ ꯑꯩꯉꯣꯟꯗ ꯄꯤꯒꯅꯤ ꯀꯥꯏꯅ ꯍꯥꯏꯖꯤꯜꯂꯒ, ꯅꯨꯄꯤ ꯊꯤꯕ ꯈꯪꯂꯔꯣꯏꯗꯕ ꯑꯩꯉꯣꯟꯗꯒꯤ ꯁꯦꯜ ꯇꯞ ꯇꯥꯏꯈꯩ ꯂꯧꯈꯤꯕ, ꯑꯗꯨꯒ ꯃꯆꯥ ꯅꯨꯄꯤꯗꯨꯅ ꯅꯨꯄꯥ ꯑꯃꯗ ꯆꯪꯍꯟꯈꯤꯕ꯫ ꯍꯦ ꯑꯁꯪꯕꯤ, ꯅꯪ ꯉꯁꯤꯗꯤ ꯑꯉꯥꯡꯕꯤ ꯑꯣꯟꯈ꯭ꯔꯦꯅꯦ, ꯍꯥ? ꯀꯨꯟꯖꯣ, ꯅꯪꯅ ꯉꯥꯡꯕ ꯋꯥꯁꯦ ꯑꯀꯤ ꯑꯀꯤꯕ ꯋꯥ ꯉꯥꯛꯇ꯫ ꯑꯗꯣ ꯀꯨꯟꯖꯣ, ꯅꯪꯕꯨ ꯂꯤꯡꯖꯦꯟꯗꯣ ꯅꯠꯇꯕ ꯃꯉꯣꯟꯗꯒꯤ ꯍꯦꯟꯅ ꯃꯁꯛ ꯐꯖꯕꯤ ꯂꯩꯁꯥꯕꯤ ꯑꯃ ꯄꯤꯔꯕꯗꯤ ꯌꯥꯔꯕ ꯅꯠꯇ꯭ꯔꯣ? ꯑꯁꯪꯕꯤ, ꯅꯪꯒꯤ ꯈꯗ꯭ꯔꯛꯇꯣ ꯍꯧꯖꯤꯛꯇꯤ ꯀꯨꯟꯖꯣ ꯑꯩꯅ ꯌꯥꯔꯔꯣꯏꯅꯦ꯫ ꯁꯠ ꯁꯠ ꯑꯩꯒꯤ ꯁꯦꯟꯗꯣ ꯄꯨꯊꯣꯔꯛꯑꯣ꯫ ꯃꯇꯝ ꯃꯥꯡꯍꯟ ꯂꯩꯔꯅꯨ꯫ ꯃꯤꯒꯤ ꯃꯄꯥ ꯃꯆꯥ ꯅꯨꯡꯉꯥꯏꯅ ꯂꯩꯖꯔꯝꯕ ꯌꯨꯝꯁꯤꯗꯅꯦ, ꯅꯪꯅ ꯂꯩꯁꯥꯕꯤ ꯁꯥꯗꯅ ꯐꯥꯔꯒ ꯅꯝꯐꯨꯗ ꯂꯩꯁꯟꯕꯤꯔꯦ꯫ ꯑꯗꯨꯒ ꯃꯤꯅꯥꯏ ꯃꯥꯟꯕ ꯅꯆꯥꯅꯨꯄꯥ ꯑꯍꯨꯝꯗꯨꯒ ꯃꯥꯟꯅꯔꯒ ꯅꯨꯄꯥꯗꯨ ꯑꯃꯨꯛ ꯍꯥꯠꯇꯣꯛꯄꯤꯔꯦ꯫ ꯃꯄꯥ ꯍꯥꯠꯇꯣꯛꯄꯤꯔꯒ ꯃꯆꯥꯅꯨꯄꯤ ꯂꯤꯡꯖꯦꯟꯗꯨ ꯅꯃꯥ ꯅꯆꯥ ꯃꯥꯟꯅꯔꯒ ꯑꯣꯠꯄ ꯌꯥꯕ ꯑꯣꯠꯄꯤꯔꯒ ꯑꯩꯉꯣꯟꯗꯒꯤ ꯁꯦꯜ ꯂꯧꯔꯒ ꯑꯃꯨꯛ ꯌꯣꯟꯊꯣꯛꯄꯤꯔꯦ꯫ ꯑꯗꯨꯁꯨ ꯑꯩꯅ ꯂꯧꯍꯧꯕꯁꯨ ꯅꯠꯇꯕ꯫ ꯅꯠꯇꯦ, ꯑꯩꯉꯣꯟꯗꯒꯤ ꯁꯦꯜ ꯂꯧꯔꯒ ꯅꯨꯄꯥ ꯑꯃꯗꯨꯗ ꯑꯃꯨꯛ ꯂꯤꯡꯖꯦꯟꯗꯣ ꯀꯌꯥꯗ ꯌꯣꯟꯊꯣꯛꯈ꯭ꯔꯤꯅꯣ ꯁꯤꯅꯤ꯫ ꯀꯨꯟꯖꯣ, ꯅꯪꯒꯤ ꯋꯥꯉꯥꯡ ꯁꯉꯥꯡꯗꯣ ꯈꯔ ꯍꯦꯟꯃꯜꯂꯤꯀꯣ꯫ ꯐꯖ ꯐꯖꯅ ꯉꯥꯡꯅꯁꯤ꯫ ꯅꯪꯅ ꯀꯔꯤꯁꯨ ꯈꯪꯕ ꯎꯕꯁꯨ ꯅꯠꯇꯅ ꯑꯗꯨꯃꯥꯏꯅꯗꯤ ꯍꯦꯛꯇ ꯍꯥꯏꯔꯛꯀꯅꯨ꯫ ꯑꯩꯕꯨ ꯂꯩꯁꯥꯕꯤ ꯁꯥꯔꯒ ꯅꯨꯄꯥ ꯐꯥꯕꯤ, ꯃꯤ ꯍꯥꯠꯄꯤ ꯀꯈꯥꯏꯗꯅ꯫ ꯃꯁꯤ ꯏꯆꯥ ꯅꯨꯄꯥ ꯀꯧꯔꯒꯅꯦ ꯂꯣꯏꯁꯤꯟꯍꯟꯒꯅꯤꯀꯣ ꯉꯁꯤ꯫ ꯑꯗꯨꯕꯨ ꯀꯨꯟꯖꯣꯅ ꯑꯁꯪꯕꯤꯗ ꯋꯥ ꯑꯊꯤ ꯑꯊꯤꯕ ꯋꯥ ꯃꯌꯥꯝ ꯑꯃ ꯍꯥꯏꯕ ꯂꯦꯞꯇꯅ ꯃꯥꯒꯤ ꯁꯦꯟ ꯑꯗꯣ ꯊꯧꯔꯝꯃꯤ꯫ ꯀꯨꯟꯖꯣꯒꯤ ꯃꯤ ꯎꯁꯤꯠꯇꯕ ꯋꯥꯁꯤꯡꯗꯨꯅ ꯑꯁꯪꯕꯤ ꯃꯩ ꯍꯧꯅꯁꯨ ꯁꯥꯎꯔꯝꯃꯤ꯫ ꯑꯗꯨꯕꯨ ꯁꯦꯟꯗꯤ ꯁꯨꯡꯄꯤ ꯄꯤꯔꯝꯗꯦ꯫ ꯑꯗꯨꯒ ꯑꯁꯪꯕꯤꯅ ꯀꯨꯟꯖꯣꯕꯨ ꯊꯦꯝꯅꯧꯗꯨꯅ ꯑꯔꯣꯏꯕ ꯃꯇꯝ ꯑꯃ ꯊꯥꯔꯒ ꯀꯨꯟꯖꯣꯗꯣ ꯑꯃꯨꯛ ꯇꯥꯟꯈꯤꯔꯝꯃꯤ꯫ ꯑꯗꯨꯒ ꯑꯁꯪꯕꯤ ꯀꯨꯟꯖꯣꯒꯤ ꯁꯦꯟꯁꯦ ꯀꯃꯥꯏꯅ ꯇꯧꯗꯅ ꯄꯤꯔꯣꯏꯁꯤꯒꯦ ꯍꯥꯏꯗꯅ ꯋꯥꯈꯜ ꯇꯧꯔꯝꯃꯤ꯫ ꯑꯗꯨꯕꯨ ꯌꯥꯝꯅ ꯊꯥꯖꯗꯕ, ꯑꯀꯤꯕ, ꯑꯉꯛꯄ ꯑꯃꯅ ꯑꯁꯪꯕꯤꯒꯤ ꯃꯆꯥꯅꯨꯄꯥꯁꯤꯡꯅ ꯍꯥꯠꯇꯣꯛꯇꯨꯅ ꯐꯨꯝꯖꯤꯟꯕꯤꯈ꯭ꯔꯕ ꯂꯦꯝꯕꯒ ꯂꯤꯡꯖꯦꯟꯒꯒꯤ ꯊꯋꯥꯏ ꯑꯗꯨꯗꯤ ꯂꯩꯔꯩꯕꯥꯛꯇ ꯇꯤꯟꯕ ꯉꯝꯗꯅ ꯉꯁꯤꯁꯨ ꯐꯨꯝꯂꯤꯕ ꯃꯐꯝ ꯑꯗꯨꯗ ꯀꯣꯏꯄꯥꯏ ꯄꯥꯏꯗꯨꯅ ꯂꯩꯔꯝꯃꯤ꯫ ꯃꯁꯤꯗ ꯅꯠꯇꯅ ꯅꯣꯡꯊꯤ ꯃꯪꯕ ꯀꯥꯟꯗ ꯅꯨꯄꯥ ꯑꯃꯒ ꯅꯨꯄꯤ ꯑꯃꯒ ꯃꯐꯝ ꯑꯗꯨꯗ ꯐꯝꯗꯨꯅ ꯂꯩꯕ ꯎꯕ, ꯀꯞꯃꯤꯟꯅꯕꯁꯨ ꯍꯦꯛ ꯍꯦꯛ ꯎꯏ ꯍꯥꯏꯗꯅ ꯂꯩꯀꯥꯏꯒꯤ ꯑꯎꯕ ꯃꯤꯁꯤꯡꯅ ꯍꯥꯏꯅꯔꯝꯃꯤ꯫ ꯑꯗꯨꯅ ꯃꯐꯝ ꯑꯗꯨꯗ ꯂꯩꯀꯥꯏꯒꯤ ꯃꯤ ꯑꯃꯠꯇ ꯀꯤꯗꯨꯅꯁꯨ ꯆꯪꯅꯔꯝꯗꯦ꯫ ꯑꯁꯨꯝꯅ ꯅꯨꯃꯤꯠ ꯈꯔꯅꯤ ꯍꯧꯈ꯭ꯔꯦ꯫ ꯀꯨꯟꯖꯣꯒꯤ ꯁꯦꯜ ꯄꯤꯅꯤ ꯍꯥꯏꯕ ꯃꯇꯝ ꯊꯥꯕ ꯅꯨꯃꯤꯠꯁꯨ ꯁꯨꯔꯝꯃꯤ꯫ ꯅꯨꯃꯤꯠꯁꯤꯗ ꯑꯁꯪꯕꯤꯒ ꯃꯆꯥꯅꯨꯄꯥ ꯑꯍꯨꯝꯒ ꯏꯃꯨꯡꯗ ꯋꯥꯁꯨ ꯇꯥꯅꯔꯝꯃꯤ꯫ ꯃꯃꯥ ꯑꯁꯪꯕꯤꯅ, "ꯏꯆꯥꯁꯥ, ꯏꯃꯥꯗꯤ ꯀꯨꯟꯖꯣꯒꯤ ꯁꯦꯜꯁꯦ ꯁꯨꯡꯄꯤ ꯄꯤꯔꯣꯏꯅ ꯈꯟꯈ꯭ꯔꯦ꯫ ꯊꯧꯕꯗꯤ ꯂꯥꯛꯀꯅꯤ, ꯀꯝꯗꯧꯁꯤꯒꯦ?" ꯑꯃꯨꯖꯥꯎꯅ, "ꯃꯥꯒꯤ ꯁꯦꯟꯗꯨ ꯌꯥꯝꯁꯨ ꯌꯥꯝꯃꯟꯈ꯭ꯔꯦ ꯏꯃꯥ, ꯃꯥꯅ ꯂꯧꯔꯤꯕꯁꯤ꯫ ꯑꯗꯨꯒ ꯀꯨꯟꯖꯣ ꯍꯥꯏꯔꯤꯕ ꯅꯨꯄꯥꯁꯦ, ꯏꯃꯥ, ꯑꯩꯈꯣꯏꯗꯧꯅꯁꯨ ꯐꯕ ꯃꯤꯁꯨ ꯅꯠꯇꯦ꯫ ꯑꯗꯨꯅ ꯃꯥꯒꯤ ꯁꯦꯟꯗꯨ ꯄꯤꯗ꯭ꯔꯕꯗꯤ ꯁꯣꯏꯗꯅ ꯀꯩꯅꯣꯝꯃ ꯇꯧꯔꯛꯀꯅꯤꯅꯦ꯫" ꯌꯥꯏꯃꯅ, "ꯑꯗꯨꯗꯤ ꯄꯤꯊꯣꯛꯈꯤꯕꯅ ꯐꯠꯇ꯭ꯔꯣ ꯏꯃꯥ? ꯍꯧꯖꯤꯛꯇꯤ ꯑꯩꯈꯣꯏ ꯁꯦꯟ ꯄꯥꯏꯗꯕꯁꯨ ꯅꯠꯇꯦ꯫ ꯏꯄꯥ ꯑꯇꯣꯝꯕ ꯑꯐꯕ ꯑꯃ ꯏꯃꯥꯅ ꯐꯪꯗꯅ ꯃꯥꯅ ꯊꯝꯕꯤꯔꯝꯕ ꯂꯟ ꯊꯨꯝ ꯃꯌꯥꯝ ꯑꯃꯁꯨ ꯂꯩꯔꯤꯕꯅꯤ꯫ ꯑꯗꯨꯒ ꯂꯤꯡꯖꯦꯜꯒꯤ ꯃꯤꯡꯗ ꯏꯄꯥ ꯑꯇꯣꯝꯕꯅ ꯊꯝꯕꯤꯔꯝꯕ ꯂꯧ ꯏꯪꯈꯣꯜꯁꯤꯡꯗꯨꯁꯨ ꯑꯩꯈꯣꯏꯒꯤ ꯂꯣꯏꯅ ꯑꯣꯏꯔꯕꯅꯤ꯫ ꯑꯗꯨꯅ ꯂꯧꯐꯝ ꯑꯃ ꯁꯠ ꯂꯥꯎꯅ ꯌꯣꯟꯊꯣꯛꯂꯒ ꯀꯨꯟꯖꯣꯒꯤ ꯁꯦꯜꯗꯨ ꯄꯤꯊꯣꯛꯈ꯭ꯔꯁꯤꯗꯅ꯫" "ꯀꯔꯤꯒꯤ ꯄꯤꯒꯗꯧꯔꯤꯕꯅꯣ? ꯃꯁꯤ ꯃꯌꯥꯝꯁꯦ ꯏꯃꯥꯅ ꯐꯪꯅꯅꯕ ꯍꯣꯠꯅꯕꯗ ꯀꯌꯥꯝ ꯋꯥꯈꯤ꯫ ꯅꯄꯥ 10ꯒꯤ ꯃꯇꯨꯡꯗꯅꯤ ꯑꯩꯅ ꯅꯄꯥ ꯏꯇꯣꯟ ꯇꯣꯟꯕ, ꯑꯄꯪꯕ, ꯑꯐꯕ ꯑꯃ ꯐꯪꯗꯅ ꯃꯁꯤ ꯃꯌꯥꯝ ꯑꯁꯤ ꯐꯪꯕ ꯉꯝꯂꯤꯕꯁꯤ꯫" ꯇꯣꯝꯊꯤꯟꯅ, "ꯏꯃꯥ, ꯍꯧꯖꯤꯛ ꯍꯥꯏꯔꯤꯕ ꯋꯥꯗꯨꯕꯨ ꯏꯄꯥ 10ꯕ? ꯑꯗꯨꯗꯤ ꯑꯩꯈꯣꯏ ꯑꯍꯨꯝꯁꯤꯒꯤ ꯑꯁꯦꯡꯕ ꯏꯄꯥꯁꯦ ꯀꯔꯝꯕ ꯑꯣꯏꯗꯣꯏꯅꯣ, ꯏꯃꯥ?" "ꯍꯥ? ꯑꯩꯅ ꯍꯥꯏꯕꯗꯤ ꯅꯄꯥ ꯍꯥꯏꯕ ꯅꯠꯇꯦ, ꯅꯨꯄꯥ ꯍꯥꯏꯕꯅꯤ꯫ ꯑꯗꯨꯒꯅꯦ, ꯅꯣꯏ ꯑꯍꯨꯝꯗꯤ ꯅꯄꯥ ꯏꯍꯥꯟ ꯍꯥꯟꯕꯒꯤ ꯃꯆꯥ ꯑꯁꯦꯡꯕ ꯉꯥꯛꯇꯅꯤꯀꯣ꯫ ꯑꯗꯨꯒꯅꯦ, ꯅꯄꯥ ꯑꯁꯦꯡꯕ ꯑꯍꯥꯟꯕꯗꯨꯅ ꯁꯤꯔꯝꯗ꯭ꯔꯕꯗꯤꯅꯦ, ꯉꯁꯤ ꯅꯃꯥ ꯑꯩꯅ ꯋꯥꯔꯝꯂꯤꯕꯁꯦ, ꯐꯠꯇꯕꯤ ꯑꯣꯛꯇꯕꯤ ꯑꯃꯒꯨꯝꯅ ꯍꯤꯡꯂꯤꯕꯁꯦ ꯍꯤꯡꯂꯝꯃꯣꯏꯀꯣ꯫ ꯑꯁ, ꯁꯤꯒꯤ ꯃꯇꯥꯡꯁꯦ ꯑꯩ ꯄꯤ ꯇꯥꯕ ꯌꯥꯔꯕꯅꯤꯅꯦ, ꯏꯆꯥꯁꯤꯡꯅ ꯑꯩꯒꯤ ꯋꯥꯁꯤ ꯊꯥꯖꯅꯕ꯫ ꯑꯗꯨꯕꯨ ꯇꯥꯔꯛꯇꯦꯅꯦ ꯁꯦ꯫" ꯌꯥꯏꯃꯅ, "ꯏꯃꯥ, ꯑꯩꯈꯣꯏꯒꯤ ꯄꯥꯕꯗꯣ ꯃꯇꯧ ꯀꯔꯝꯅ ꯁꯤꯈꯤꯕꯅꯣ?" "ꯅꯥꯔꯒ ꯁꯤꯈꯤꯕꯅꯦꯗꯅ ꯏꯃꯥꯅ ꯍꯥꯏꯈ꯭ꯔꯕꯗꯥꯏꯅꯦ?" ꯑꯃꯣꯖꯥꯎꯅ, "ꯃꯤꯅ ꯍꯥꯏꯕꯗꯗꯤ ꯏꯃꯥꯅ ꯍꯥꯠꯄꯅꯦꯗꯅ ꯍꯥꯏꯅꯩꯗ꯫" "ꯀꯅꯥꯅ ꯑꯗꯨꯃꯥꯏꯅ ꯍꯥꯏꯔꯤꯕ? ꯃꯈ꯭ꯌꯥꯠꯇꯣ ꯁꯦꯠꯀꯦꯅꯦ!" "ꯏꯅꯦ ꯇꯣꯝꯕꯤꯒꯤ ꯌꯨ ꯊꯛꯐꯝꯗ ꯃꯤꯅ ꯍꯥꯏꯅꯕꯒꯤ ꯋꯥꯅꯤ꯫ ꯑꯗꯨꯁꯨ ꯏꯃꯥꯅ ꯌꯨꯝꯗ ꯅꯨꯄꯥ ꯄꯨꯁꯤꯜꯂꯒ ꯎꯅꯔꯝꯕꯒꯤ ꯄꯥꯕꯅ ꯈꯪꯂꯛꯇꯅ ꯏꯃꯥꯒ ꯄꯥꯕꯒ ꯈꯠꯅꯕꯗ ꯏꯃꯥꯅ ꯄꯥꯕꯗꯣ ꯍꯥꯠꯄꯅꯤ ꯀꯥꯏꯅ ꯍꯥꯏ꯫ ꯑꯩꯈꯣꯏ ꯑꯍꯨꯝꯁꯨ ꯏꯃꯥꯒꯤ ꯄꯨꯛꯆꯦꯜ ꯈꯪꯕꯅꯤꯅ ꯑꯗꯨꯝ ꯊꯥꯖꯔꯕꯅꯤ꯫" ꯇꯥꯟꯖꯥ ꯑꯗꯨꯗ ꯃꯄꯥꯜꯗꯒꯤ ꯀꯨꯟꯖꯣꯒꯤ ꯃꯄꯥꯅ ꯌꯥꯝ ꯔꯥꯁꯤ ꯌꯥꯎꯗꯅ ꯑꯁꯪꯕꯤꯗ ꯀꯧꯔꯛꯂꯝꯃꯤ꯫ ꯑꯁꯪꯕꯤꯁꯨ ꯃꯆꯥꯒꯤ ꯋꯥꯗꯨ ꯇꯥꯔꯨꯕꯗꯒꯤ ꯃꯩ ꯍꯧꯅꯁꯨ ꯁꯥꯎꯕ ꯃꯇꯥꯡ ꯍꯥꯏꯗꯣ ꯑꯣꯏꯈ꯭ꯔꯦ꯫ ꯌꯨ ꯊꯛꯐꯝꯗꯕꯨ ꯀꯔꯤ ꯑꯁꯦꯡꯕ ꯋꯥꯕꯨ ꯉꯥꯡꯅꯒꯦꯅꯦ? ꯏꯃꯥ ꯌꯥꯝꯅ ꯁꯥꯎꯍꯜꯂꯛꯀꯅꯨꯀꯣ ꯅꯣꯏ ꯑꯍꯨꯝ꯫ ꯀꯅꯥꯅꯣ ꯃꯄꯥꯟꯗ ꯔꯥꯁꯤ ꯌꯥꯎꯗꯅ ꯑꯩꯒꯤ ꯃꯤꯡ ꯄꯜꯂꯒ ꯀꯧꯔꯛꯂꯤꯕꯁꯤꯅ? ꯍꯩ, ꯅꯣꯏ ꯃꯄꯥꯟꯗ ꯊꯣꯛꯂꯛꯀꯅꯨꯀꯣ꯫ ꯉꯁꯤꯗꯤ ꯏꯃꯥꯒꯤ ꯈꯨꯠꯇ ꯃꯤ ꯑꯃꯁꯨ ꯁꯤꯕ ꯌꯥꯏ꯫ ꯌꯥꯏꯃꯅ, "ꯑꯁ, ꯏꯃꯥꯁꯦ ꯌꯥꯝ ꯁꯥꯎꯅ ꯊꯣꯛꯈ꯭ꯔꯦꯅꯦ꯫ ꯁꯣꯏꯗ꯭ꯔꯦꯗꯅ꯫" ꯀꯨꯟꯖꯣꯒꯤ ꯃꯄꯥꯅ, "ꯍꯩ, ꯅꯨꯄꯥ ꯍꯥꯠꯄ ꯑꯁꯪꯕꯤ! ꯅꯪꯕꯨ ꯏꯃꯨꯡꯗ ꯁꯪꯂꯤꯕ꯭ꯔꯣ? ꯃꯄꯥꯟꯗ ꯊꯣꯔꯛꯎ ꯂꯥꯎꯅꯦ!" "ꯑꯩꯁꯦ ꯃꯤ ꯈꯔ ꯅꯦꯛꯂꯒ ꯄꯨꯔꯝꯒꯗꯕꯅꯤꯅꯦ꯫" "ꯍꯩ, ꯑꯁꯪꯕꯤ! ꯌꯨꯝ ꯃꯩ ꯊꯥꯔꯛꯂꯒꯦ!" "ꯇꯥꯗ, ꯇꯥꯗ ꯑꯣꯏꯔꯦ꯫ ꯑꯩꯗꯤ ꯃꯤ ꯑꯇꯣꯞꯄ ꯑꯣꯏꯔꯕꯣꯏ ꯈꯜꯂꯨꯔꯦ꯫ ꯇꯥꯗ, ꯃꯥꯡꯒꯣꯟꯗ ꯀꯥꯔꯒ ꯐꯝꯂꯨ ꯂꯥꯎꯋꯣ꯫" "ꯃꯥꯡꯒꯣꯜꯒ ꯀꯥꯕ ꯌꯥꯕ ꯅꯠꯇꯦ꯫ ꯁꯦꯔꯥꯜ ꯇꯨꯔꯥꯜ ꯑꯃꯨꯛ ꯍꯥꯏꯖꯤꯜꯂꯛꯂꯒꯅꯦ, ꯑꯩꯉꯣꯟꯗ ꯑꯃꯨꯛ ꯂꯩꯁꯤꯜꯂꯛꯀꯅꯤ꯫ ꯑꯗꯣ ꯑꯩꯅ ꯂꯥꯛꯂꯤꯕꯁꯦ, ꯏꯆꯥꯗꯒꯤ ꯅꯪꯅ ꯅꯆꯥꯅꯨꯄꯤ ꯄꯤꯅꯤꯗꯅ ꯂꯧꯈꯤꯕ ꯁꯦꯜ ꯃꯌꯥꯝꯗꯣ ꯂꯧꯕ ꯂꯥꯛꯂꯤꯕꯅꯤ꯫ ꯀꯗꯥꯏꯅꯣ ꯄꯨꯊꯣꯔꯛꯑꯣ, ꯑꯩ ꯊꯦꯡꯈ꯭ꯔꯦ꯫ ꯄꯤꯔꯣꯏꯗꯕ ꯑꯣꯏꯔꯒꯅꯅꯦ, ꯍꯧꯖꯤꯛꯃꯛ ꯍꯥꯏꯔꯣ, ꯃꯤ ꯅꯦꯛꯂꯒ ꯑꯃꯨꯛ ꯂꯥꯛꯀꯦ꯫ ꯑꯗꯨꯒ ꯈꯨꯜꯗꯁꯨ ꯆꯦ ꯊꯥꯒꯦ꯫ ꯅꯪꯅ ꯑꯩꯒꯤ ꯐꯠꯈꯤꯗ꯭ꯔꯕ ꯅꯨꯄꯤ ꯀꯅꯥꯃꯠꯇꯅ ꯄꯥꯝꯕꯤꯗ꯭ꯔꯕ ꯅꯤꯁꯥꯗ ꯂꯥꯏꯆꯨꯔꯕ ꯏꯆꯥ ꯑꯗꯨꯗ ꯅꯆꯥꯅꯨꯄꯤ ꯄꯤꯅꯤ ꯀꯒꯥꯏꯗꯅ ꯃꯣꯏꯊꯦꯝ ꯇꯧꯔꯒ ꯁꯦꯜ ꯇꯞ ꯇꯥꯈꯩ ꯂꯧꯊꯣꯛꯄ꯫ ꯅꯪ ꯉꯁꯤꯗꯤ ꯈꯪꯒꯅꯤꯗꯅ ꯅꯪ꯫" ꯏꯁ, ꯀꯃꯥꯏꯅ ꯇꯧꯅꯤ ꯁꯤꯗꯤ? ꯃꯆꯥꯅꯨꯄꯥ ꯀꯨꯟꯖꯣꯅꯕꯨ ꯍꯦꯟꯅ ꯋꯥꯔꯤ ꯁꯥꯟꯅꯕ ꯅꯨꯡꯉꯥꯏꯕꯕꯨ ꯃꯥꯜꯂꯤꯅꯦ꯫ "ꯑꯣ, ꯇꯥꯗ, ꯁꯦꯜꯗꯣ ꯑꯩꯅ ꯀꯨꯟꯖꯣꯗꯣ ꯇꯥꯡ 1ꯗ ꯄꯤꯒꯦ ꯍꯥꯏꯗꯅ ꯌꯥꯅꯈꯤꯕꯅꯤ꯫ ꯇꯥꯗꯅ ꯉꯁꯤ ꯂꯥꯛꯑꯦꯗꯣ꯫" "ꯍꯩ, ꯅꯨꯄꯥ ꯐꯥꯕꯤ, ꯅꯨꯄꯥ ꯍꯥꯠꯄꯤ, ꯉꯁꯤꯁꯦ ꯇꯥꯡ 1ꯅꯤꯅꯦ꯫" "ꯃꯥꯅꯦ, ꯃꯥꯅꯦ, ꯉꯁꯤꯁꯨ ꯇꯥꯡ 1ꯅꯦ꯫ ꯑꯗꯣ ꯑꯩꯅ ꯍꯥꯏꯈꯤꯕꯗꯨꯗꯤ ꯃꯊꯪ ꯊꯥꯒꯤ ꯇꯥꯡ 1ꯗ ꯍꯥꯏꯈꯤꯕꯅꯦ꯫ ꯑꯍꯜ ꯑꯣꯏꯔꯛꯄ ꯍꯥꯏꯁꯦ ꯁꯤ ꯉꯥꯛꯇꯅꯤꯀꯣ꯫ ꯇꯥꯗꯁꯦ ꯋꯥꯈꯜ ꯆꯣꯏꯔꯦꯗꯣ꯫" ꯀꯨꯟꯖꯣꯒꯤ ꯃꯄꯥꯗꯣ ꯌꯥꯝ ꯁꯥꯎꯔꯒ, "ꯀꯔꯤ? ꯑꯩꯕꯨ ꯋꯥꯈꯜ ꯆꯣꯏꯔꯦ ꯀꯥꯏꯗꯤ? ꯅꯪ ꯑꯩꯕꯨ ꯎꯁꯤꯠꯇ꯭ꯔꯤꯕ꯭ꯔꯥ? ꯍꯥ? ꯅꯌꯥꯡꯂꯦꯟ ꯑꯗꯨꯗ ꯂꯤꯆꯩ ꯃꯔꯨꯁꯤꯅ ꯀꯟꯊꯔꯛꯎꯔꯣ? ꯍꯥ?" "ꯍꯦꯔꯥ ꯇꯥꯗ, ꯏꯆꯥꯅꯨꯄꯥ ꯀꯅꯥꯃꯠꯇ ꯂꯩꯇꯦ ꯀꯒꯥꯏꯗꯅ ꯑꯗꯨꯃꯥꯏꯅ ꯄꯪꯇꯧꯗꯤ ꯇꯧꯕꯤꯔꯛꯀꯅꯨ꯫ ꯅꯃꯥꯗꯨꯗ ꯇꯤꯟ ꯆꯕꯥꯛ ꯑꯃ ꯁꯤꯠꯆꯤꯜꯂꯛꯀꯅꯤ꯫" "ꯏꯌꯥ, ꯃꯤ ꯎꯁꯤꯠꯇꯕ, ꯁꯦꯟꯒ ꯂꯧꯔꯣꯏꯗ ꯃꯁꯤꯒꯤ ꯅꯨꯄꯤꯁꯦ ꯑꯣꯏꯅ ꯍꯥꯠꯇꯣꯛꯂꯝꯒꯦ ꯍꯩ꯫ ꯉꯥꯏꯈꯣ, ꯏꯃꯨꯡꯗ ꯆꯦꯟꯁꯤꯟꯈꯤꯅꯨꯅꯦ ꯅꯪ꯫ ꯍꯣꯏ, ꯂꯥꯎꯅꯦ꯫ ꯏꯆꯥꯁꯥ, ꯊꯣꯡ ꯂꯦꯟꯁꯤꯜꯂꯨ꯫ ꯃꯁꯤꯒꯤ ꯑꯍꯜꯁꯦ ꯍꯥꯠꯇꯣꯛꯂꯁꯤ꯫ ꯑꯗꯨꯒꯅꯦ, ꯃꯆꯥꯅꯨꯄꯥꯗꯣ ꯑꯃꯨꯛ ꯍꯥꯠꯂꯁꯤ꯫ ꯑꯗꯨ ꯑꯣꯏꯔꯕꯗꯤ ꯏꯃꯥꯒꯤ ꯃꯊꯥ ꯁꯥꯔꯤꯕꯁꯤ ꯂꯣꯏꯅ ꯀꯣꯛꯂꯅꯤꯗꯅ꯫ ꯃꯆꯥꯅꯨꯄꯥ ꯑꯍꯨꯝꯁꯤꯗꯤ ꯂꯣꯏꯅ ꯂꯩꯅꯤ ꯍꯩ꯫ ꯍꯩ, ꯉꯥꯏꯈꯣ, ꯊꯣꯡ ꯂꯣꯟꯁꯤꯟꯈꯤꯅꯨ꯫ ꯑꯁ, ꯁꯤꯗꯤ ꯑꯩ ꯁꯣꯏꯗꯅ ꯁꯤꯔꯅꯤꯅꯦ꯫ ꯑꯣ, ꯑꯣ, ꯃꯤ ꯍꯥꯠꯂꯦ, ꯃꯤ ꯍꯥꯠꯂꯦ! ꯍꯩ, ꯃꯆꯤꯟ ꯃꯦꯟꯁꯤꯜꯂꯨꯅꯦꯍꯦ ꯑꯍꯜꯁꯦ꯫ ꯃꯆꯥꯅꯨꯄꯥ ꯑꯍꯜꯗꯨꯅ ꯀꯨꯟꯖꯣꯒꯤ ꯃꯄꯥꯗꯣ ꯆꯦꯟꯁꯤꯟꯗꯨꯅ ꯃꯆꯤꯟ ꯃꯦꯟꯕꯗ ꯅꯠꯇꯅ ꯃꯈꯣꯡ ꯃꯈꯨꯠꯁꯨ ꯄꯨꯟꯁꯤꯜꯂꯝꯃꯤ꯫ ꯑꯗꯨꯒ ꯑꯍꯜ ꯑꯗꯨꯕꯨ ꯃꯃꯥ ꯃꯆꯥ ꯆꯪꯗꯨꯅ ꯇꯝꯊꯤꯅꯁꯨ ꯐꯨꯔꯝꯃꯤ꯫ ꯐꯨꯕ ꯍꯦꯟꯃꯟꯈꯤꯕꯅ ꯀꯨꯟꯖꯣꯒꯤ ꯃꯄꯥ ꯑꯗꯨ ꯑꯁꯪꯕꯤꯒꯤ ꯏꯃꯨꯡꯃꯛꯇꯗ ꯊꯋꯥꯏꯁꯨ ꯊꯥꯈꯤꯔꯝꯃꯤ꯫ ꯑꯗꯨꯅ ꯃꯃꯥ ꯃꯆꯥꯗꯣ ꯅꯨꯃꯤꯗꯥꯡ ꯃꯝꯕ ꯉꯥꯏꯗꯨꯅ ꯂꯩꯔꯝꯃꯤ꯫ ꯑꯁ, ꯅꯨꯃꯤꯠꯁꯤꯁꯨ ꯇꯥꯗꯦꯍꯦ ꯉꯁꯤꯗꯤ꯫ ꯏꯆꯥꯁꯥ, ꯑꯍꯜꯗꯣ ꯕꯣꯔꯥꯗ ꯐꯖꯅ ꯍꯥꯞꯄꯨꯀꯣ꯫ ꯑꯗꯨꯒꯅꯦ, ꯏꯃꯨꯡꯁꯦ ꯏ ꯃꯔꯤꯛ ꯑꯃꯠꯇꯒ ꯇꯥꯍꯟꯕ ꯌꯥꯕ ꯅꯠꯇꯦꯀꯣ꯫ ꯇꯣꯝꯊꯤꯟꯅ, ꯏꯃꯥ, ꯅꯆꯥ ꯑꯩꯈꯣꯏꯅ ꯃꯤ ꯍꯥꯠꯂꯤꯕꯁꯦ ꯃꯔꯤꯗꯤ ꯁꯨꯔꯦꯀꯣ꯫ ꯃꯁꯤ ꯑꯐꯕꯗꯤ ꯅꯠꯇꯦꯀꯣ, ꯏꯃꯥ꯫ ꯍꯩ, ꯑꯇꯣꯝꯕ, ꯍꯥꯠꯀꯦꯅ ꯍꯥꯠꯄꯗꯤ ꯑꯃꯠꯇ ꯅꯠꯇꯦꯗꯅ꯫ ꯅꯄꯥ ꯑꯇꯣꯝꯕꯗꯁꯨ ꯐꯥꯒꯤ ꯇꯧꯕꯗ ꯁꯣꯏꯗꯅ ꯁꯤꯈꯤꯕꯅꯤ꯫ ꯑꯗꯨꯒ ꯂꯤꯡꯖꯦꯜꯒ ꯅꯨꯄꯥꯒꯗꯨꯁꯨ ꯅꯣꯏꯅ ꯐꯨꯕꯗ ꯁꯣꯏꯗꯅ ꯁꯤꯈꯤꯕꯅꯤ꯫ ꯃꯁꯤꯒꯤ ꯑꯍꯜꯁꯤꯁꯨ ꯆꯞ ꯃꯥꯟꯅꯩ, ꯁꯣꯏꯗꯅ ꯁꯤꯈꯤꯕꯅꯤ꯫ ꯀꯅꯥꯅꯣ ꯃꯄꯥꯟꯗ ꯑꯩꯃꯨꯛ ꯀꯧꯔꯛꯏꯁꯤꯅ? ꯑꯁ, ꯇꯟꯕꯨ ꯇꯟꯁꯤꯜꯂꯛꯂꯦꯗ ꯍꯤꯡꯒꯗꯧꯕꯒ꯫ ꯍꯦ, ꯅꯣꯏ ꯑꯍꯨꯝ ꯃꯄꯥꯟꯗ ꯊꯣꯛꯂꯛꯀꯅꯨꯀꯣ꯫ ꯑꯩꯁ, ꯀꯨꯟꯖꯣ ꯃꯥꯟꯈ꯭ꯔꯦꯗ꯫ ꯃꯥꯅꯤꯗ, ꯀꯨꯟꯖꯣꯅꯤꯗ꯫ ꯀꯨꯟꯖꯣ, ꯑꯃꯨꯛ ꯀꯩꯗꯧꯔꯦ? ꯅꯪ ꯑꯃꯨꯛ ꯂꯥꯛꯏꯕꯗꯤ? ꯅꯠꯇꯦ, ꯑꯩꯅ ꯄꯤꯈꯤꯕ ꯁꯦꯟꯗꯣ ꯍꯦꯟꯖꯤꯜꯂꯝꯂꯤꯕ꯭ꯔꯣ? ꯑꯗꯨꯒ ꯀꯔꯤꯒꯤꯅꯣ ꯅꯪꯅ ꯃꯤꯒ ꯄꯨꯔꯒ ꯂꯥꯛꯏꯕꯁꯤꯅ? ꯅꯠꯇꯦ, ꯁꯦꯟ ꯂꯧꯊꯣꯛꯄ ꯂꯣꯏꯔꯀꯥꯟꯗ ꯑꯩ ꯐꯨꯒꯦ ꯀꯥꯏꯅ ꯈꯜꯂꯤꯕ꯭ꯔꯥ ꯍꯥꯏꯕ? ꯀꯔꯤꯅꯣ ꯑꯁꯪꯕꯤ, ꯅꯪꯅ ꯉꯥꯡꯂꯤꯕꯗꯨꯅ? ꯑꯩꯒꯤ ꯏꯄꯥꯗꯣ ꯑꯩꯅ ꯁꯦꯟ ꯂꯧꯔꯨꯆꯣꯗꯅ ꯊꯥꯈꯤꯕꯅꯤ, ꯍꯧꯖꯤꯛ ꯐꯥꯎꯕ ꯌꯨꯝꯗ ꯍꯜꯂꯛꯇꯦ꯫ ꯅꯠꯇꯦ, ꯅꯪꯅ ꯑꯩꯒꯤ ꯏꯄꯥꯗꯣ ꯍꯥꯠꯇꯣꯛꯈ꯭ꯔꯕ꯭ꯔꯥ ꯍꯥꯏꯕꯅꯤꯅꯦ? ꯏꯁ, ꯀꯔꯤ ꯋꯥꯇꯥꯅꯣꯅꯦ ꯀꯨꯟꯖꯣ? ꯅꯣꯏꯒꯤ ꯄꯥꯕꯗꯤ ꯅꯨꯄꯤ ꯑꯃꯒ ꯂꯥꯛꯑꯒ ꯑꯩꯉꯣꯟꯗꯒꯤ ꯁꯦꯟ ꯂꯧꯔꯒ ꯉꯁꯥꯏꯅ ꯆꯠꯈꯤꯕ ꯀꯨꯏꯔꯕꯗꯨꯕꯣ? ꯑꯗꯨꯒꯅꯦ, ꯅꯣꯏ ꯄꯥꯕꯒ ꯂꯥꯛꯃꯤꯟꯅꯕ ꯅꯨꯄꯤꯗꯣ ꯃꯆꯤꯟ ꯌꯥꯝꯅ ꯀꯜꯂꯤꯀꯣ, ꯏꯀꯥꯏꯕꯁꯨ ꯈꯪꯗꯦ, ꯅꯨꯄꯤꯅꯦꯗꯅ꯫ ꯀꯗꯥꯏꯗꯒꯤ ꯅꯨꯄꯤ? ꯀꯅꯥꯒꯤ ꯅꯨꯄꯤ? ꯄꯥꯕꯗꯤ ꯌꯨꯝꯗꯒꯤ ꯃꯊꯟꯇ ꯊꯣꯛꯈꯤꯕꯅꯤ꯫ ꯑꯁꯪꯕꯤ, ꯅꯪꯅ ꯍꯥꯏꯔꯤꯕ ꯋꯥꯁꯦ ꯆꯨꯝꯗꯤ ꯆꯨꯝꯃꯤꯀꯣ꯫ ꯁꯦꯟꯗꯣ ꯄꯥꯕꯗ ꯂꯣꯏꯅ ꯄꯤꯈ꯭ꯔꯦꯀꯣ?" "ꯅꯨꯄꯤꯗꯨꯗꯤ ꯑꯩꯗꯤ ꯈꯪꯗꯦꯅꯦ ꯀꯨꯟꯖꯣ꯫ ꯑꯗꯨꯒꯅꯦ, ꯅꯣꯏ ꯄꯥꯕꯗꯣ ꯑꯩꯗꯤ ꯌꯥꯝꯅ ꯀꯤꯀꯣ, ꯃꯆꯤꯡ ꯑꯃ ꯏꯇꯧ ꯇꯧꯏ꯫ ꯑꯗꯨꯅ ꯑꯩ ꯇꯟꯗꯅꯅꯦ ꯁꯦꯟꯗꯣ ꯂꯣꯏꯅ ꯄꯤꯈ꯭ꯔꯕꯅꯤ꯫ ꯑꯗꯣ ꯀꯨꯟꯖꯣ, ꯏꯕꯥꯅꯤꯒꯤ ꯁꯦꯟ ꯇꯣꯟꯅꯗ꯭ꯔꯦꯀꯣ, ꯍꯌꯦꯡꯈꯩ ꯊꯧꯕ ꯂꯥꯛꯑꯅꯨꯀꯣ꯫ ꯃꯤ ꯃꯃꯥꯡꯗ ꯏꯀꯥꯏꯖꯩ꯫ ꯏꯆꯥ ꯅꯨꯄꯤ ꯃꯥꯡꯈꯤꯕꯒꯤ ꯃꯊꯥꯒ ꯁꯥꯕꯒ꯫ ꯆꯠꯂꯣ, ꯆꯠꯂꯣ ꯏꯕꯨꯡꯉꯣ꯫" "ꯍꯦ ꯑꯁꯪꯕꯤ, ꯅꯪꯅ ꯍꯥꯏꯔꯤꯗꯨꯅ ꯑꯁꯦꯡꯕ ꯑꯣꯏꯔꯝꯂꯕꯗꯤ ꯐꯩ꯫ ꯀꯔꯤꯒꯨꯝꯕ ꯑꯣꯏꯔꯝꯗ꯭ꯔꯕꯗꯤ ꯑꯩꯅ ꯅꯪ ꯀꯩꯗꯧꯒꯦ ꯌꯦꯡꯉꯨ ꯍꯩ꯫ ꯂꯥꯛꯑꯣ ꯃꯌꯥꯝ, ꯆꯠꯂꯁꯤ꯫" "ꯁꯛꯇꯥ ꯑꯁꯤꯒ, ꯅꯪ ꯅꯊꯟꯅꯒ ꯂꯥꯛꯄ ꯑꯣꯏꯔꯝꯂꯕꯗꯤꯅꯦ, ꯅꯪꯁꯨ ꯅꯄꯥ ꯍꯥꯠꯄꯗꯧꯅ ꯍꯥꯠꯂꯒ ꯅꯄꯥꯒ ꯄꯨꯟꯅ ꯕꯣꯔꯥꯁꯤꯗ ꯆꯟꯅꯅꯕ ꯍꯥꯞꯆꯤꯟꯒꯗꯕꯅꯤꯍꯦ ꯅꯪ꯫ ꯆꯠꯇꯤ ꯆꯠꯈ꯭ꯔꯦꯅꯦ꯫ ꯑꯁ, ꯑꯩꯗꯤ ꯃꯤꯍꯨꯟ ꯀꯥ ꯌꯧꯔꯨꯔꯦ꯫ ꯀꯤꯗꯕꯁꯨ ꯁꯥꯕꯒꯤ ꯋꯥꯅꯤ꯫" ꯔꯤꯄꯤꯠ꯫ "ꯆꯠꯇꯤ ꯆꯠꯈ꯭ꯔꯦꯅꯦꯁꯦ꯫ ꯑꯁ, ꯑꯩꯗꯤ ꯃꯤꯍꯨꯟꯒꯁꯦ ꯑꯥ ꯌꯧꯔꯨꯔꯦ꯫ ꯁꯨꯝ ꯀꯤꯗꯕ ꯁꯥꯕꯩ ꯋꯥꯅꯤꯀꯣ꯫ ꯑꯣ, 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 ꯅꯨꯃꯤꯠꯁꯤꯁꯨ ꯇꯥꯗꯧꯔꯕ ꯑꯣꯏꯔꯦꯗꯅ꯫ ꯑꯗꯨꯗꯤ ꯑꯩ ꯆꯥꯛ ꯊꯣꯡꯅꯅꯕ ꯇꯧꯔꯨꯔꯒꯦ꯫ ꯑꯩꯅ ꯆꯥꯛ ꯂꯣꯏꯔꯛꯄꯗ ꯏꯆꯥ ꯑꯍꯨꯝꯁꯤꯅ ꯑꯁꯤꯕꯁꯤ ꯐꯨꯝꯖꯤꯜꯂꯨꯅꯕ꯫" ꯑꯁꯪꯕꯤꯅ ꯆꯥꯛ ꯃꯩ ꯊꯥꯒꯠꯄ ꯍꯧꯏ꯫ ꯑꯗꯨꯒ ꯃꯆꯥꯅꯨꯄꯥ ꯑꯍꯨꯝꯗꯨꯅ ꯕꯣꯔꯥꯗ ꯌꯥꯎꯔꯤꯕ ꯑꯁꯤꯕ ꯍꯛꯆꯥꯡ ꯑꯗꯣ ꯀꯗꯥꯏꯗ ꯐꯨꯝꯁꯤꯒꯦ ꯍꯥꯏꯅ ꯈꯟꯅꯔꯝꯃꯤ꯫ ꯑꯃꯨꯖꯥꯎꯅ, "ꯌꯥꯏꯃ, ꯇꯣꯝꯊꯤꯟ, ꯀꯗꯥꯏꯗ ꯐꯨꯝꯁꯤꯒꯦ ꯑꯁꯤꯕꯁꯦ?" ꯌꯥꯏꯃꯅ, "ꯁꯤꯁꯨ ꯈꯔ ꯂꯥꯞꯅ ꯐꯨꯝꯗ꯭ꯔꯕꯗꯤ ꯌꯥꯔꯣꯏꯅꯦ ꯇꯥꯆꯧ꯫" ꯇꯣꯝꯊꯤꯟꯅꯁꯨ, "ꯇꯥꯆꯧ, ꯇꯥꯌꯥꯏ, ꯃꯤꯁꯨ ꯀꯌꯥ ꯆꯪꯅꯗꯕ, ꯁꯣꯡꯁꯨ ꯁꯣꯡꯕ, ꯂꯤꯡꯖꯦꯜꯒ ꯅꯨꯄꯥ ꯃꯆꯥꯗꯨꯒ ꯐꯨꯝꯈꯤꯕ ꯃꯐꯝ ꯑꯗꯨꯗ ꯑꯣꯏꯅ ꯄꯨꯔꯒ ꯐꯨꯝꯂꯕꯗꯤ ꯀꯔꯤ ꯀꯥꯏ?" "ꯍꯣꯏꯅꯦ, ꯃꯗꯨ ꯌꯥꯏꯅꯦ꯫ ꯑꯗꯨꯗꯤ ꯄꯨꯅꯅꯕ ꯇꯧꯔꯁꯤ꯫ ꯇꯣꯝꯊꯤꯟ, ꯅꯪ ꯍꯥꯟꯅ ꯊꯣꯡꯒꯥꯟꯗ ꯊꯣꯛꯂꯒ ꯃꯤ ꯌꯦꯡꯉꯨ꯫ ꯅꯌꯥꯝꯕ ꯏꯕꯥꯅꯤꯅ ꯑꯁꯤꯕꯁꯦ ꯄꯨꯅꯅꯕ ꯇꯧꯒꯦ꯫" ꯇꯣꯝꯊꯤꯟꯅ, "ꯍꯣꯏ ꯇꯥꯆꯧ꯫" "ꯍꯩ, ꯈꯔ ꯊꯨꯅ ꯇꯧꯀꯣ꯫ ꯏꯃꯥ ꯆꯥꯛ ꯂꯣꯏꯁꯤꯜꯂꯛꯂꯕꯅꯤ꯫ ꯅꯣꯏ ꯍꯜꯂꯛꯄꯒ ꯆꯥꯅꯅꯕ ꯇꯧꯁꯤ꯫" "ꯑꯩꯒꯤ ꯏꯆꯥ ꯑꯍꯨꯝꯁꯦ ꯅꯨꯡꯅ ꯅꯨꯡꯁꯤꯅꯔꯤꯕ, ꯐꯅ ꯐꯔꯤꯕ ꯏꯆꯥ ꯑꯍꯨꯝꯗ ꯂꯩꯕ ꯐꯪꯖꯕ ꯅꯨꯄꯤꯗꯨꯗꯤ ꯃꯔꯥꯏꯕꯛ ꯊꯝꯕꯥꯜ ꯁꯥꯠꯂꯕꯅꯤꯀꯣ꯫ ꯐꯈ꯭ꯔꯦ, ꯐꯈ꯭ꯔꯦ, ꯑꯩꯒꯤ ꯏꯆꯥ ꯑꯍꯨꯝꯁꯦ꯫ ꯇꯧꯕꯕꯨꯗꯤ ꯑꯩꯁꯨ, ꯃꯃꯥ ꯑꯩꯁꯨ ꯌꯥꯝꯅ ꯐꯩꯀꯣ꯫ ꯑꯗꯨꯅ ꯏꯆꯥ ꯑꯍꯨꯝꯁꯤ ꯃꯃꯥ ꯑꯩ ꯂꯧꯔꯤꯕꯅꯤ꯫ ꯑꯩꯃ, ꯆꯠꯈ꯭ꯔ ꯃꯥꯜꯂꯦꯅꯦ ꯏꯆꯥ ꯑꯍꯨꯝꯁꯦ꯫ ꯃꯆꯥꯅꯨꯄꯥ ꯑꯍꯨꯝꯗꯨꯅ ꯑꯃꯝꯕꯒꯤ ꯈꯨꯗꯣꯡꯆꯥꯕ ꯂꯧꯔꯒ ꯀꯨꯟꯖꯣꯒꯤ ꯃꯄꯥ ꯑꯁꯤꯕꯗꯨ ꯕꯣꯔꯥꯗ ꯍꯥꯞꯄꯒ ꯁꯨꯝ ꯄꯨꯔꯛꯄꯅ ꯂꯤꯡꯖꯦꯜꯒ ꯂꯦꯝꯕꯒ ꯍꯥꯠꯇꯨꯅ ꯐꯨꯝꯈꯤꯕ ꯃꯐꯝ ꯑꯗꯨ ꯌꯧꯔꯛꯂꯝꯃꯤ꯫ ꯅꯨꯃꯤꯠꯁꯤꯁꯨ ꯅꯣꯡ ꯃꯪꯂꯤ ꯃꯪꯂꯤ ꯇꯧꯗꯨꯅ ꯅꯣꯡ ꯃꯃꯤꯠꯁꯨ ꯈꯥꯛꯂꯝꯃꯤ꯫ ꯌꯥꯏꯃꯅ, "ꯇꯥꯆꯧ, ꯌꯧꯔꯦꯅꯦ ꯃꯐꯝꯗꯤ꯫ ꯁꯤꯗ ꯑꯁꯤꯕꯁꯦ ꯐꯨꯝꯂꯁꯤꯔꯣ?" "ꯑꯩꯗꯤ ꯃꯝꯒ ꯃꯝꯒꯅꯦ, ꯑꯃꯠꯇ ꯎꯗ꯭ꯔꯦꯅꯦ꯫ ꯅꯣꯏ ꯅꯃꯥꯟꯅꯕ ꯑꯅꯤꯗꯨ ꯌꯥꯎꯔꯕꯗꯤ ꯈꯔꯁꯨ ꯐꯗꯧꯕꯅꯤ꯫" ꯇꯣꯝꯊꯤꯟꯅ, "ꯇꯥꯆꯧ, ꯃꯣꯏ ꯑꯅꯤꯗꯤ ꯀꯨꯏꯔꯦꯗ ꯋꯥꯈꯜ ꯆꯣꯏꯗꯅ ꯉꯥꯎꯔꯒ ꯂꯩꯕ꯫ ꯑꯗꯨ ꯇꯥꯆꯧ, ꯑꯩ ꯃꯩ ꯆꯨꯈꯠꯂꯛꯀꯦ꯫" "ꯍꯩ, ꯃꯩꯔꯤ ꯆꯥꯎꯈꯠꯂꯛꯀꯅꯨꯅꯦ, ꯃꯤꯅ ꯑꯃꯨꯛ ꯎꯗꯅ ꯆꯪꯂꯛꯀꯅꯤꯅꯦ ꯅꯣꯏꯕꯣ꯫ ꯑꯗꯣ ꯃꯣꯏ ꯑꯅꯤꯗꯣ ꯀꯃꯥꯏꯅ ꯉꯥꯎꯔꯤꯕ?" ꯌꯥꯏꯃꯅ, "ꯚꯨꯠ ꯑꯣꯛꯅꯩ ꯍꯥꯏꯕ꯭ꯔꯥ, ꯂꯥꯏ ꯑꯣꯛꯅꯩ ꯍꯥꯏꯕ꯭ꯔꯥ, ꯑꯗꯨꯗꯒꯤ ꯋꯥ ꯉꯥꯡꯕ ꯐꯥꯎꯕ ꯊꯣꯛꯇꯈꯩ ꯉꯥꯎ ꯂꯩꯔꯦ ꯍꯥꯏꯕꯅꯦ ꯇꯥꯆꯧ꯫" "ꯑꯁ, ꯌꯥꯔꯦꯁꯦ, ꯃꯣꯏꯒꯤ ꯋꯥꯔꯤꯒ꯫ ꯑꯁꯤꯕꯁꯦ ꯐꯨꯝꯅꯅꯕ ꯑꯃꯨꯛꯇ ꯇꯧꯁꯤ꯫ ꯇꯣꯝꯊꯤꯟ, ꯃꯩ ꯄꯥꯏꯌꯨ꯫ ꯌꯥꯏꯃ, ꯌꯣꯝꯄꯥꯛꯇꯣ ꯄꯥꯏꯌꯨ꯫ ꯑꯗꯨꯒ ꯇꯧꯕ ꯍꯧꯔꯣ꯫" ꯌꯥꯏꯃꯅ, "ꯍꯣꯏ ꯇꯥꯆꯧ, ꯑꯗꯨꯗꯤ ꯁꯤꯗ ꯑꯗꯨꯝ ꯇꯧꯔꯒꯦꯀꯣ꯫ ꯑꯁ, ꯅꯣꯡꯁꯨ ꯆꯨꯗꯧꯕ ꯃꯥꯜꯂꯤꯅꯦ꯫ ꯃꯃꯤꯠ ꯈꯨꯈꯥꯛ ꯑꯁꯦ ꯆꯨꯝꯗꯦꯕ꯫ ꯑꯗꯨꯗꯤ ꯍꯧꯔꯒꯦꯍꯦ꯫ ꯏꯌꯥ!" ꯌꯥꯏꯃꯅ ꯌꯣꯝꯄꯥꯛ ꯁꯨꯝ ꯇꯧꯕ ꯉꯥꯏꯍꯥꯛ ꯂꯩꯔꯒ ꯅꯨꯄꯤ ꯑꯃꯒꯤ ꯈꯣꯟꯖꯦꯜꯗ ꯌꯥꯝꯅ ꯋꯥꯅ ꯂꯥꯎꯔꯛꯏ꯫ "ꯑꯥꯏ, ꯀꯩꯅꯣ? ꯀꯅꯥꯅꯣ ꯇꯥꯆꯧ? ꯇꯣꯝꯊꯤꯟ, ꯅꯣꯏ ꯑꯅꯤ ꯇꯥꯍꯧꯕ꯭ꯔꯣ ꯍꯧꯖꯤꯛꯀꯤ ꯃꯈꯣꯜꯗꯣ?" "ꯍꯩ, ꯀꯅꯥꯒꯤ ꯃꯈꯣꯟꯅꯣ? ꯇꯥꯗꯦꯅꯦ ꯑꯩꯗꯤ꯫" ꯇꯣꯝꯊꯤꯟꯅ, "ꯑꯩꯁꯨ ꯇꯥꯗꯦꯗ ꯇꯌꯥꯏ꯫ ꯀꯩꯅꯣꯅꯦ, ꯑꯩꯒꯤ ꯋꯥꯈꯜꯅ ꯑꯣꯏꯔꯤꯕ ꯖꯥꯠꯂꯥ? ꯑꯣꯏꯔꯝꯕꯁꯨ ꯌꯥꯏ꯫ ꯌꯨ ꯈꯔ ꯄꯨꯔꯛꯑꯝꯃꯗꯤ ꯈꯔꯁꯨ ꯐꯒꯗꯧꯕꯅꯤ꯫ ꯍꯥ, ꯑꯗꯨꯗꯤ ꯑꯃꯨꯛ ꯇꯧꯔꯒꯦ꯫ ꯏꯌꯥ!" ꯑꯃꯨꯛꯀꯁꯨ ꯅꯨꯄꯤ ꯑꯃꯒꯤ ꯈꯣꯟꯖꯦꯜꯗ, "ꯇꯌꯥꯏ, ꯑꯌꯣ ꯏꯃꯥ!" "ꯍꯩ, ꯁꯤꯗꯤ ꯑꯩꯒꯤ ꯋꯥꯈꯜꯅ ꯅꯠꯇꯦ꯫ ꯇꯥꯆꯧ, ꯇꯣꯝꯊꯤꯟ, ꯇꯥꯍꯧꯕ꯭ꯔꯥ ꯍꯧꯖꯤꯛꯀꯤ ꯅꯨꯄꯤꯒꯤ ꯃꯈꯣꯜꯗꯣ?" ꯑꯃꯨꯖꯥꯎꯅ, "ꯅꯪ ꯇꯧꯕ ꯇꯟꯗꯅ ꯈꯗ꯭ꯔꯛ ꯑꯃꯨꯛ ꯍꯧꯔꯛꯂꯕ꯭ꯔꯣ?" ꯇꯣꯝꯊꯤꯟꯅ, "ꯑꯩ ꯑꯃꯨꯛ ꯇꯧꯒꯦ, ꯃꯩꯁꯦ ꯄꯥꯏꯌꯣ ꯇꯌꯥꯏ꯫" "ꯍꯣꯏ, ꯍꯣꯏ, ꯍꯣꯏ꯫ ꯁꯦ, ꯌꯣꯝꯄꯥꯛꯁꯤꯗ ꯂꯩꯔꯦ꯫ ꯑꯗꯣ, ꯅꯨꯄꯤꯗꯤ ꯅꯨꯄꯤꯅꯤꯀꯣ ꯍꯧꯖꯤꯛꯀꯤꯗꯣ?" ꯇꯣꯝꯊꯤꯟꯅ, "ꯐꯅꯌꯥꯝꯗꯤ ꯂꯤꯎꯔꯦꯅꯦ, ꯐꯨꯝꯕ ꯌꯥꯈꯤꯔꯣꯏꯗꯕ ꯖꯥꯠꯂꯅꯦ?" ꯍꯦ, ꯏꯌꯥ! ꯅꯨꯄꯤꯒꯤ ꯃꯈꯣꯜꯗ ꯑꯃꯨꯛꯀ, ꯇꯥꯇꯣꯟ, ꯑꯩ ꯌꯥꯝꯅ ꯋꯥꯔꯦ, ꯑꯩ ꯌꯥꯝꯅ ꯋꯥꯔꯦ ꯇꯥꯇꯣꯟ꯫" ꯍꯩꯁ, ꯀꯅꯥ ꯀꯅꯥꯅꯣ ꯍꯧꯖꯤꯛꯀꯤꯗꯣ? ꯇꯥꯆꯧ, ꯅꯨꯄꯤ ꯑꯃ ꯀꯞꯄꯒꯤ ꯃꯈꯣꯜ ꯇꯥꯏꯅꯦ꯫ ꯇꯥꯇꯣꯟ, ꯑꯩ ꯌꯥꯝꯅ ꯋꯥꯔꯦꯅ ꯀꯞꯄꯤꯅꯦ ꯇꯥꯆꯧ꯫ ꯌꯥꯏꯃꯅ, "ꯑꯩꯅ ꯍꯥꯏꯗ꯭ꯔꯥ, ꯑꯩꯉꯣꯟꯗꯅ ꯇꯌꯥꯏꯗꯅ ꯀꯧꯔꯒ ꯀꯞꯄ ꯋꯥꯅꯤ꯫ ꯀꯔꯤꯅꯣꯅꯦ, ꯑꯁꯦꯡꯕꯅꯦ ꯇꯣꯝꯊꯦꯟ꯫ ꯀꯔꯥꯏ, ꯌꯣꯝꯄꯥꯛꯇꯣ ꯑꯩ ꯑꯃꯨꯛ ꯇꯧꯒꯦ꯫ ꯇꯟꯗꯤ ꯇꯟꯈ꯭ꯔꯦꯗ꯫ ꯅꯠꯇ꯭ꯔꯒ ꯑꯗꯨꯝ ꯐꯨꯝꯖꯤꯜꯂꯝꯃꯁꯤꯔꯣ?" ꯌꯥꯏꯃꯅ, "ꯈꯔꯒ ꯇꯧꯗꯕꯗꯤ ꯌꯥꯈꯤꯔꯣꯏꯌꯦ ꯇꯥꯆꯧ꯫" "ꯍꯣꯏ, ꯍꯣꯏ, ꯑꯗꯨꯗꯤ ꯇꯧꯕ ꯇꯥꯔꯦꯗꯅ꯫ ꯏꯌꯥ!" ꯅꯨꯄꯤ ꯑꯃꯒꯤ ꯃꯈꯣꯜꯗ ꯑꯃꯨꯛꯀ, "ꯇꯥꯆꯧ, ꯇꯥꯆꯧ, ꯃꯥꯕꯨ ꯍꯥꯠꯄꯤꯒꯅꯨ, ꯇꯥꯆꯧ! ꯑꯣ ꯏꯃꯥ, ꯅꯆꯥ ꯌꯥꯝꯅ ꯋꯥꯔꯦ, ꯅꯆꯥ ꯌꯥꯝꯅ ꯋꯥꯔꯦ!" ꯏꯁ, ꯁꯤꯗꯤ ꯑꯩꯈꯣꯏ ꯂꯤꯡꯖꯦꯜꯒꯤ ꯃꯈꯣꯟꯅꯤꯅꯦ꯫ ꯅꯠꯇꯦ, ꯃꯥꯕꯨ ꯍꯤꯡꯂꯤꯕ ꯖꯥꯠꯂꯣ? ꯌꯥꯏꯃꯅ, "ꯍꯤꯡꯂꯤꯕ ꯑꯣꯏꯔꯕꯗꯤ ꯑꯃꯨꯛ ꯍꯥꯠꯂꯒ ꯐꯨꯝꯖꯤꯟꯒꯦ ꯇꯥꯆꯧ꯫" ꯇꯣꯝꯊꯤꯟꯅ, "ꯇꯥꯆꯧ, ꯇꯌꯥꯏ, ꯍꯤꯡꯕ ꯅꯠꯇꯦ, ꯇꯝꯅꯕ ꯑꯣꯏꯗꯣꯔꯤꯕꯅꯤ꯫ ꯅꯠꯇ꯭ꯔꯕꯗꯤ ꯃꯥꯒꯤ ꯈꯣꯟꯖꯦꯜꯁꯦ ꯑꯩꯈꯣꯏ ꯑꯍꯨꯝ ꯄꯨꯟꯅ ꯇꯥꯃꯤꯟꯅꯔꯝꯒꯅꯤꯅꯦ꯫" ꯑꯃꯨꯖꯥꯎꯅ, "ꯇꯝꯅꯕ ꯑꯣꯏꯔꯗꯤ ꯃꯋꯥ ꯂꯧꯗꯦ꯫ ꯑꯗꯨꯗꯤ ꯈꯔ ꯇꯧꯔꯒ ꯑꯍꯜ ꯑꯗꯨ ꯐꯨꯝꯅꯅꯕ ꯇꯧꯁꯤ꯫" ꯑꯃꯨꯖꯥꯎꯅ ꯃꯈꯥ ꯇꯥꯅ ꯇꯧꯔꯝꯃꯤ꯫ ꯑꯗꯨꯕꯨ ꯑꯃꯨꯛ ꯍꯟꯅꯗꯤ ꯃꯈꯣꯜ ꯇꯥꯔꯛꯈꯤꯗ꯭ꯔꯦ꯫ ꯇꯧꯕꯇꯕꯨ ꯃꯣꯏꯅ ꯇꯧꯔꯤꯕ ꯃꯐꯝ ꯑꯗꯨ ꯂꯦꯝꯕꯒ ꯂꯤꯡꯖꯦꯜꯒ ꯄꯨꯟꯅ ꯐꯨꯝꯈꯤꯕ ꯃꯐꯝ ꯑꯣꯏꯔꯝꯕꯅ ꯑꯃꯨꯖꯥꯎꯅ ꯁꯨꯝ ꯇꯧꯔꯛꯄꯗ ꯃꯣꯏ ꯑꯅꯤꯒꯤ ꯁꯔꯨ ꯄꯣꯂꯥꯡ ꯑꯗꯨ ꯊꯦꯡꯅꯔꯝꯃꯤ꯫ ꯃꯗꯨ ꯊꯦꯡꯅꯕꯒ ꯑꯃꯨꯖꯥꯎ ꯈꯪꯄ꯭ꯔꯦꯛ ꯈꯪꯗꯨꯅ ꯂꯥꯎꯔꯒ ꯆꯣꯡꯊꯣꯔꯛꯂꯦ꯫ "ꯎꯏꯁ! ꯍꯣꯏ, ꯍꯣꯏ, ꯑꯩꯈꯣꯏꯅ ꯇꯧꯔꯤꯕ ꯃꯐꯝꯁꯤꯗꯤ ꯍꯥꯟꯅꯒꯤ ꯃꯣꯏ ꯑꯅꯤ ꯐꯨꯝꯈꯤꯕ ꯃꯐꯝꯗꯨꯅꯤꯅꯦ꯫" ꯌꯥꯏꯃꯅ, "ꯑꯁ, ꯃꯥꯅꯤꯅꯦ, ꯇꯣꯝꯊꯤꯟ, ꯃꯩꯗꯨ ꯀꯗꯥꯏ ꯄꯤꯔꯣ? ꯑꯩ ꯑꯃꯨꯛꯇ ꯌꯦꯡꯒꯦ꯫ ꯇꯥꯆꯧ, ꯃꯣꯏ ꯑꯅꯤꯁꯦ ꯑꯩꯈꯣꯏꯅ ꯃꯅꯤꯡ ꯃꯃꯥꯡ ꯑꯣꯟꯅꯔꯒ ꯐꯨꯝꯖꯤꯜꯂꯝꯕꯅꯤ꯫ ꯑꯗꯨꯒ ꯃꯇꯧ ꯀꯔꯝꯅ ꯁꯔꯨ ꯄꯣꯂꯥꯡ ꯑꯅꯤꯁꯦ ꯂꯦꯡꯒꯣꯟꯅꯔꯒ ꯂꯩꯔꯝꯃꯤꯅꯣ?" ꯑꯃꯨꯖꯥꯎꯅ, "ꯍꯥꯏ, ꯅꯣꯏꯅ ꯀꯥꯎꯈꯤꯕ ꯑꯣꯏꯔꯝꯒꯅꯤ ꯍꯦ꯫" ꯇꯣꯝꯊꯤꯟꯅ, "ꯑꯁꯦꯡꯕꯅꯤ, ꯇꯌꯥꯏꯅ ꯍꯥꯏꯔꯤꯕꯁꯦ ꯇꯥꯆꯧ꯫" "ꯑꯁꯦꯡꯕ ꯑꯣꯏꯔꯒꯕꯨ ꯁꯨꯃꯥꯏꯅ ꯂꯩꯔꯝꯒꯗ꯭ꯔꯅꯦ ꯇꯣꯝꯊꯤꯟ? ꯅꯪꯁꯨ ꯐꯅ ꯁꯤꯡꯕꯣꯏ ꯈꯟꯕꯅꯤ, ꯑꯗꯨꯝ ꯄꯪꯂꯤꯅꯦ ꯍꯥ? ꯀꯥꯟꯅꯗꯦ, ꯑꯁꯤꯕꯗꯣ ꯌꯥꯏꯃ, ꯂꯪꯊꯅꯕ ꯇꯧꯁꯤ꯫ ꯑꯗꯨꯒ ꯌꯨꯝꯗ ꯀꯥꯔꯁꯤ꯫ ꯀꯗꯥꯏ, ꯃꯩꯗꯣ ꯑꯩꯉꯣꯟꯗ ꯑꯃꯨꯛ ꯄꯤꯔꯛꯎ꯫" ꯌꯥꯏꯃꯅ, "ꯑꯣ, ꯍꯣꯏ ꯇꯥꯆꯧ꯫ ꯇꯣꯝꯊꯤꯟ, ꯃꯣꯔꯥꯗ ꯄꯤꯔꯛꯎꯁꯦ, ꯊꯥꯗꯈ꯭ꯔꯁꯤ꯫ ꯑꯁ, ꯅꯣꯡꯁꯤꯗꯤ ꯃꯇꯥꯡ ꯆꯥꯈꯤꯗ꯭ꯔꯦꯗ꯫ ꯃꯩꯁꯨ ꯃꯨꯠꯈ꯭ꯔꯦꯅꯦ ꯇꯥꯆꯧ꯫ ꯑꯁ, ꯅꯣꯡꯁꯤꯗꯤ ꯀꯟꯁꯤꯜꯂꯛꯂꯦꯅꯦ꯫ ꯑꯁꯤꯕꯗꯣ ꯊꯥꯗꯈ꯭ꯔꯣꯅꯦ ꯍꯥꯟꯅ꯫ ꯇꯥꯟꯖꯥ ꯑꯗꯨꯗ ꯅꯣꯡ ꯃꯃꯤꯠ ꯀꯟꯅ ꯈꯥꯛꯂꯛꯂꯝꯃꯤ꯫ ꯅꯣꯡ ꯈꯥꯛꯂꯛꯄꯒꯤ ꯃꯉꯥꯜ ꯑꯗꯨꯗ ꯂꯦꯝꯕꯒ ꯂꯤꯡꯖꯦꯜꯒꯗꯣ ꯐꯤꯕꯝ ꯁꯣꯛꯅ ꯃꯣꯏ ꯑꯍꯨꯝꯒꯤ ꯃꯅꯥꯛꯇ ꯂꯦꯞꯄꯒ ꯅꯣꯡꯃꯤ ꯅꯣꯡꯃꯤꯁꯨ ꯇꯧ, ꯀꯞꯂꯤ ꯀꯞꯂꯤꯁꯨ ꯇꯧꯔꯒ ꯂꯩꯔꯝꯃꯤ꯫ ꯃꯗꯨ ꯎꯕꯗ ꯃꯣꯏ ꯑꯍꯨꯝ ꯀꯤꯕꯅ ꯇꯧꯔꯤꯕ ꯀꯣꯝ ꯑꯗꯨꯗ ꯇꯥꯁꯤꯟꯈꯤꯔꯝꯃꯤ꯫ ꯑꯗꯨꯒ ꯃꯣꯏ ꯑꯍꯨꯝꯒꯤ ꯃꯊꯛꯇ ꯕꯣꯔꯥꯗ ꯀꯣꯟꯁꯤꯜꯂꯒ ꯌꯥꯎꯔꯤꯕ ꯀꯨꯟꯖꯣꯒꯤ ꯃꯄꯥꯒꯤ ꯑꯁꯤꯕ ꯃꯁꯥꯗꯨꯁꯨ ꯀꯤꯁꯤ ꯅꯥꯟꯊꯣꯛꯇꯨꯅ ꯃꯣꯏ ꯑꯍꯨꯝꯒꯤ ꯃꯊꯛꯇ ꯀꯣꯜꯂꯒ ꯇꯥꯔꯛꯂꯝꯃꯤ꯫ ꯃꯣꯏ ꯑꯍꯨꯝ ꯑꯗꯨ ꯀꯤꯕꯅ ꯀꯣꯝ ꯃꯅꯨꯡ ꯑꯗꯨꯗ ꯀꯣꯏꯔꯥꯎ ꯂꯥꯎꯔꯝꯃꯤ꯫ ꯑꯗꯨꯒ ꯀꯥꯈꯠꯅꯕꯁꯨ ꯍꯣꯠꯅꯔꯝꯃꯤ꯫ ꯑꯗꯨꯕꯨ ꯃꯣꯏ ꯑꯍꯨꯝꯒꯤ ꯃꯈꯣꯡ ꯑꯗꯨ ꯂꯦꯝꯕ ꯑꯃꯗꯤ ꯂꯤꯡꯖꯦꯜꯒꯤ ꯁꯔꯨ ꯄꯣꯂꯥꯡ ꯑꯗꯨꯅ ꯀꯟꯅ ꯀꯣꯜꯂꯛꯄꯒꯨꯝꯅꯁꯨ ꯇꯧꯕꯅ ꯃꯣꯏ ꯑꯍꯨꯝ ꯀꯥꯕ ꯉꯝꯗꯅ ꯀꯣꯝ ꯑꯗꯨꯗ ꯊꯔꯣ ꯃꯥꯔꯣ ꯑꯣꯟꯗꯨꯅ ꯂꯩꯔꯝꯃꯤ꯫ ꯅꯣꯡꯁꯨ ꯌꯥꯝꯅ ꯀꯟꯕꯅ ꯃꯣꯏꯅ ꯇꯧꯕꯒꯤ ꯂꯩꯕꯥꯛꯁꯤꯡ ꯑꯗꯣ ꯂꯩꯈꯣꯝ ꯑꯣꯟꯗꯨꯅ ꯃꯣꯏ ꯑꯍꯨꯝꯒꯤ ꯃꯊꯛꯇ ꯐꯨꯝꯖꯤꯟꯗꯨꯅ ꯃꯣꯏ ꯑꯍꯨꯝꯁꯨ ꯌꯥꯝꯅ ꯋꯥꯅ ꯁꯨꯔꯝꯃꯤ꯫ ꯁꯣꯝꯗꯅ ꯃꯃꯥ ꯑꯁꯪꯕꯤꯗꯣ ꯆꯥꯛ ꯂꯣꯏꯗꯨꯅ ꯆꯥꯛꯁꯪꯗ ꯃꯆꯥꯅꯨꯄꯥ ꯑꯍꯨꯝꯗꯣ ꯍꯜꯂꯛꯄ ꯉꯥꯏꯗꯨꯅ ꯂꯩꯔꯝꯃꯤ꯫ ꯑꯁꯪꯕꯤꯅ, "ꯅꯣꯡꯁꯤꯕꯨ ꯀꯔꯤꯅꯣꯅꯦ ꯑꯁꯨꯛ ꯌꯥꯝꯅ ꯀꯜꯂꯤꯁꯤꯕꯣ? ꯁꯨꯃꯥꯏꯅ ꯁꯨꯝ ꯇꯥ ꯂꯩꯔꯕꯗꯤ ꯏꯆꯥꯅꯨꯄꯥ ꯑꯍꯨꯝꯗꯨꯗꯤ ꯃꯤ ꯄꯨꯡꯐꯝꯒ ꯑꯃꯠꯇ ꯈꯪꯂꯝꯃꯔꯣꯏꯅꯦ ꯇꯧꯔꯤꯕꯁꯦ꯫ ꯑꯁ, ꯋꯥꯁꯨ ꯌꯥꯝꯅ ꯋꯥꯖꯔꯕꯅꯤꯅꯦ ꯏꯆꯥ ꯑꯍꯨꯝꯁꯦ꯫ ꯆꯥꯛ ꯌꯥꯝꯅ ꯂꯥꯝꯃꯦ꯫ ꯆꯥꯛ ꯆꯥꯔꯒ ꯑꯣꯏꯅ ꯉꯥꯏꯔꯒꯦꯗ꯫ ꯍꯣꯔꯦꯟ ꯃꯣꯏ ꯍꯜꯂꯛꯂꯒ ꯄꯨꯟꯅ ꯑꯃꯨꯛ ꯆꯥꯃꯤꯟꯅꯔꯒ ꯂꯣꯏꯔꯦ꯫ ꯅꯣꯡꯒꯤ ꯃꯈꯣꯟꯅꯔ ꯍꯧꯗꯣꯡꯂ ꯏꯃꯨꯡꯁꯤꯁꯨ ꯑꯩ ꯅꯠꯇꯕ ꯃꯤ ꯂꯩꯕꯒꯨꯝꯅ ꯇꯧ꯫ ꯑꯩꯅꯒ ꯀꯤꯒꯟꯗꯕꯒꯤ ꯐꯕꯅꯤꯀꯣ꯫ ꯀꯅꯥꯒꯨꯝꯕ ꯃꯤ ꯑꯣꯏꯔꯝꯂꯕꯗꯤ ꯄꯥꯈꯠꯇꯅ ꯋꯥꯟꯊꯔꯗꯕꯅꯤ꯫ ꯑꯣ ꯏꯃꯥ, ꯈꯪꯉꯤꯍꯦ! ꯏꯁ, ꯆꯨꯝ ꯑꯣꯏꯔ ꯃꯥꯜꯂꯦꯅꯦ꯫ ꯏꯁ, ꯑꯩꯗꯤ ꯚꯨꯠ ꯃꯥꯜꯂꯨꯔꯦ꯫ ꯑꯩꯅ ꯀꯤꯒꯟꯗꯕꯒꯤ ꯐꯕꯅꯤꯀꯣ꯫ ꯀꯅꯥꯒꯨꯝꯕ ꯑꯃ ꯑꯣꯏꯔꯕꯗꯤꯅꯦ, ꯋꯥꯟꯊꯔꯗꯕꯅꯤꯍꯦ꯫" ꯑꯁꯪꯕꯤ ꯀꯤ ꯀꯤꯅ ꯀꯤꯗꯕ ꯁꯥꯗꯨꯅ ꯃꯆꯥꯅꯨꯄꯥ ꯑꯍꯨꯝ ꯑꯗꯨ ꯍꯜꯂꯛꯄ ꯉꯥꯏꯗꯨꯅ ꯂꯩꯔꯝꯃꯤ꯫ ꯑꯗꯨꯕꯨ ꯆꯌꯣꯜ ꯑꯃ ꯐꯥꯔꯕ ꯐꯥꯎꯕ ꯃꯆꯥꯅꯨꯄꯥ ꯑꯍꯨꯝ ꯑꯗꯨꯗꯤ ꯑꯗꯨꯝ ꯍꯜꯂꯛꯈꯤꯗ꯭ꯔꯦ꯫ ꯂꯩꯀꯥꯏꯅꯁꯨ ꯅꯨꯡꯁꯤꯗꯕ ꯑꯣꯏꯕꯅ ꯑꯁꯪꯕꯤꯒꯤ ꯃꯅꯥꯛꯇ ꯃꯤ ꯑꯃ ꯐꯥꯎꯕ ꯍꯪꯕ ꯂꯥꯛꯄꯤꯔꯝꯗꯦ꯫ ꯑꯁꯪꯕꯤꯁꯨ ꯃꯆꯥꯅꯨꯄꯥ ꯑꯍꯨꯝꯅ ꯍꯜꯂꯛꯈꯤꯗꯕꯗ ꯑꯀꯤꯕ ꯅꯣꯡꯃ ꯅꯣꯡꯃꯒꯤ ꯍꯦꯟꯒꯠꯂꯛꯇꯨꯅ ꯅꯣꯡꯃ ꯅꯨꯃꯤꯗꯥꯡ ꯑꯃꯗ ꯌꯥꯝ ꯀꯤꯅ ꯇꯨꯝꯂꯤꯉꯩꯗ ꯀꯨꯟꯖꯣꯅ ꯃꯄꯥ ꯍꯜꯂꯛꯇꯕꯗ ꯁꯥꯎꯅꯤꯡꯃꯟꯈ꯭ꯔꯗꯨꯅ ꯃꯤ ꯈꯔ ꯅꯦꯛꯂꯒ ꯑꯁꯪꯕꯤꯒꯤ ꯌꯨꯝꯗꯣ ꯃꯄꯥꯟꯗꯒꯤ ꯊꯣꯡ ꯂꯣꯟꯁꯤꯜꯂꯒ ꯃꯩ ꯊꯥꯔꯝꯃꯤ꯫ ꯑꯁꯪꯕꯤꯅ ꯃꯤꯀꯞ ꯊꯣꯔꯛꯄꯗ ꯃꯩꯅ ꯀꯟꯅ ꯃꯥꯏꯀꯩ ꯈꯪꯗꯅ ꯆꯥꯛꯂꯝꯕꯗꯨ ꯎꯕꯗ ꯃꯊ꯭ꯋꯥꯏ ꯀꯟꯅꯅꯕ ꯏꯃꯨꯡ ꯑꯗꯨꯗ ꯀꯣꯏꯆꯦꯟ ꯆꯦꯟꯗꯨꯅ ꯌꯥꯝ ꯋꯥꯅ ꯃꯩ ꯆꯥꯛꯇꯨꯅ ꯑꯁꯪꯕꯤ ꯎꯠ ꯑꯣꯏꯅ ꯇꯨꯝꯗꯨꯅ ꯃꯥꯡꯈꯤꯔꯝꯃꯤ꯫ ꯑꯗꯨꯒ ꯑꯁꯪꯕꯤꯅ ꯁꯤꯕ ꯅꯨꯃꯤꯠꯁꯤꯒꯤ ꯅꯨꯃꯤꯗꯥꯡꯁꯤꯗ ꯂꯦꯝꯕ ꯑꯃꯗꯤ ꯂꯤꯡꯖꯦꯜꯒꯤ ꯊꯋꯥꯏꯅ ꯀꯣꯏꯄꯥꯏ ꯄꯥꯏꯅ ꯀꯟꯅ ꯀꯟꯅ ꯅꯣꯛꯂꯝꯃꯤ꯫ ꯃꯣꯏ ꯑꯅꯤꯒꯤ ꯊꯋꯥꯏꯅ ꯅꯣꯛꯄꯗꯣ ꯂꯩꯀꯥꯏ ꯄꯨꯝꯕꯁꯨ ꯇꯥꯔꯝꯃꯤ꯫ ꯑꯗꯨꯅ ꯅꯣꯡꯉꯥꯟꯕꯒ ꯂꯩꯀꯥꯏꯒꯤ ꯑꯍꯩꯕ ꯑꯃꯥꯏꯕ ꯑꯃꯥꯏꯕꯤꯁꯤꯡꯅ ꯂꯥꯏ ꯇꯤꯟ ꯈꯣꯏꯔꯝꯗꯨꯅ ꯂꯩꯀꯥꯏ ꯑꯗꯣ ꯅꯦꯅꯥ ꯇꯥꯅ ꯂꯩꯈꯤꯔꯝꯃꯤ꯫